ꯄꯥꯔꯤ ꯑꯕꯦꯝ ꯑꯃꯗꯤ ꯔꯥꯕꯤꯒꯤ ꯑꯃꯠꯇ ꯄꯣꯛꯆꯕ ꯃꯆꯥꯅꯨꯄꯥꯅꯤ꯫ ꯄꯥꯔꯤ ꯃꯍꯩ ꯃꯁꯤꯡꯗ ꯊꯋꯥꯏ ꯌꯥꯝꯅ ꯌꯥꯎꯖꯩ, ꯍꯣꯠꯅꯕꯁꯨ ꯌꯥꯝꯅ ꯀꯜꯂꯤ꯫ ꯄꯥꯔꯤ ꯌꯨꯝꯗ ꯃꯇꯝ ꯈꯔ ꯂꯩꯔꯕ ꯃꯇꯨꯡ ꯗꯦꯜꯂꯤꯗ ꯂꯥꯏꯔꯤꯛ ꯃꯈꯥ ꯇꯝꯊꯅꯕ ꯆꯠꯈꯤꯔꯝꯃꯤ꯫ ꯄꯥꯔꯤ ꯗꯦꯜꯂꯤꯗ ꯁꯨꯝ ꯂꯩꯔꯛꯄꯅ ꯃꯇꯝ ꯀꯌꯥ ꯍꯧꯈ꯭ꯔꯦ꯫ ꯃꯥꯒꯤ ꯂꯥꯏꯔꯤꯛ ꯇꯝꯕꯁꯨ ꯂꯣꯏꯁꯤꯜꯂꯝꯃꯤ꯫ ꯑꯗꯨꯅ ꯄꯥꯔꯤ ꯌꯨꯝꯗ ꯊꯣꯛꯂꯛꯑꯝꯃꯤ꯫ ꯃꯉꯥꯜ ꯄꯥꯔꯤ ꯌꯨꯝꯗ ꯍꯜꯂꯛꯑꯦ ꯇꯥꯕꯗ ꯃꯈꯣꯏ ꯌꯨꯝꯗ ꯂꯥꯛꯑꯝꯃꯤ꯫ ꯃꯉꯥꯜ ꯂꯥꯛꯄ ꯎꯕꯗ ꯄꯥꯔꯤꯅ ꯍꯔꯥꯎꯅ ꯀꯧꯔꯝꯃꯤ, "ꯚꯥꯏ, ꯂꯥꯛꯏꯔꯣ?" "ꯎꯝ, ꯂꯥꯛꯏꯅꯦ꯫ ꯃꯤ ꯃꯆꯥꯗꯤ ꯂꯥꯏꯔꯤꯛ ꯐꯕꯒꯁꯦ ꯌꯥꯄꯣꯠꯇꯦꯅꯦ꯫ ꯑꯩꯈꯣꯏꯒꯁꯦ ꯀꯥꯎꯈ꯭ꯔꯕꯔꯥ ꯈꯪꯗꯦ꯫ ꯍꯣꯏ ꯃꯥꯏ ꯀꯩꯝꯇ ꯍꯥꯏꯔꯛꯇꯦꯅꯦ꯫" ꯄꯥꯔꯤꯅ ꯈꯨꯝꯃꯦ, "ꯚꯥꯏ, ꯅꯪꯁꯨ ꯋꯥꯈꯟꯗꯤ ꯌꯥꯏꯍꯦ꯫ ꯑꯩ ꯐꯣꯟ ꯄꯥꯏꯗꯕꯗꯨꯗ ꯄꯥꯎ ꯐꯥꯎꯔꯛꯇꯕꯅꯤꯀꯣ꯫ ꯑꯗꯣ ꯅꯈꯣꯏꯕꯨ ꯀꯥꯎꯕꯗꯤ ꯂꯩꯇꯦꯀꯣ?" ꯃꯉꯥꯜ ꯑꯃꯨꯛ ꯈꯨꯝꯃꯦ, "ꯑꯗꯣ ꯚꯥꯏ, ꯊꯧꯕꯍꯣꯏꯗ ꯉꯁꯤ ꯀꯣꯏꯊꯔꯨꯁꯤꯗꯅ, ꯌꯥꯕ꯭ꯔꯣ? ꯅꯪꯕꯨ ꯎꯕꯗ ꯃꯥꯁꯨ ꯌꯥꯝ ꯍꯔꯥꯎꯖꯒꯅꯤ꯫" "ꯍꯣꯏ, ꯌꯥꯏꯌꯦ꯫ ꯑꯩꯁꯨ ꯆꯠꯀꯦ ꯍꯥꯏꯅ ꯈꯜꯂꯝꯃꯤꯕꯅꯤ꯫" ꯃꯈꯣꯏ ꯑꯅꯤ ꯑꯁꯨꯝ ꯍꯥꯏꯅꯗꯨꯅ ꯊꯧꯕꯒꯤ ꯃꯅꯥꯛꯇ ꯂꯥꯛꯑꯝꯃꯤ꯫ ꯃꯈꯣꯏ ꯑꯅꯤꯅ ꯒꯥꯔꯤ ꯊꯧꯗꯨꯅ ꯁꯨꯝ ꯂꯥꯛꯄꯗ ꯂꯝꯕꯤꯗ ꯅꯨꯄꯤ ꯈꯔ ꯏꯁꯤꯡ ꯄꯨꯗꯨꯅ ꯆꯠꯈꯤꯕꯗꯨ ꯎꯔꯝꯃꯤ꯫ ꯄꯥꯔꯤꯅ ꯍꯦꯛ ꯌꯦꯡꯊꯣꯛꯂꯨꯕꯗ ꯅꯨꯡꯁꯤꯕꯨ ꯏꯍꯥꯟ ꯍꯥꯟꯅ ꯎꯔꯝꯃꯤ꯫ ꯅꯨꯡꯁꯤ ꯌꯦꯡꯂꯤꯉꯩꯗ ꯄꯥꯔꯤꯅ ꯊꯧꯔꯛꯂꯤꯕ ꯒꯥꯔꯤꯗꯨ ꯈꯪꯍꯧꯗꯅ ꯌꯨꯡꯁꯤꯟꯈꯤꯔꯝꯃꯤ꯫ ꯑꯌꯣ ꯏꯃꯥ, ꯑꯁ! ꯌꯥꯗ꯭ꯔꯦꯍꯦ! ꯅꯨꯡꯁꯤ ꯃꯃꯥꯟꯅꯕꯤꯁꯤꯡꯒ ꯆꯦꯟꯁꯤꯜꯂꯛꯇꯨꯅ ꯌꯦꯡꯉꯦ꯫ ꯑꯗꯨꯒ ꯍꯥꯏꯔꯦ, "ꯑꯦ, ꯗꯥ, ꯁꯣꯛꯄ꯭ꯔꯣ?" "ꯑꯁ, ꯁꯣꯛꯄ ꯃꯥꯜꯂꯦ꯫ ꯈꯨꯠꯀꯁꯤ ꯂꯣꯏꯅ ꯏ ꯊꯣꯛꯑꯦ꯫" ꯄꯥꯔꯤꯗꯤ ꯄꯥꯎꯈꯨꯝꯗꯤ ꯄꯤꯗꯅ ꯅꯨꯡꯁꯤꯗ ꯌꯦꯡꯗꯨꯅ ꯂꯩꯈ꯭ꯔꯦ꯫ ꯃꯉꯥꯜꯅ ꯃꯥꯒꯤ ꯃꯅꯪꯒꯜꯗ ꯁꯦꯠ ꯂꯥꯎꯅ ꯊꯥꯏ꯫ "ꯚꯥꯏ, ꯀꯩꯅꯣ ꯇꯧꯔꯤꯗꯨꯕꯣ?" ꯅꯨꯡꯁꯤꯁꯨ ꯏꯀꯥꯏꯗꯨꯅ ꯍꯧꯒꯠꯇꯨꯅ ꯄ꯭ꯔꯞ ꯄ꯭ꯔꯞ ꯆꯠꯈꯤ꯫ ꯃꯥꯒꯤ ꯃꯃꯤꯠ ꯑꯅꯤꯗꯨꯗ ꯅꯨꯡꯁꯤꯕꯨ ꯎꯗꯨꯅ ꯑꯗꯨꯝ ꯂꯩꯔꯝꯃꯤ꯫ ꯃꯥꯅ ꯈꯜꯂꯝꯃꯤ, ꯃꯃꯥꯟꯅꯕ ꯊꯧꯕꯗ ꯍꯥꯏꯔꯒ ꯅꯨꯡꯁꯤꯕꯨ ꯃꯥꯒ ꯈꯪꯅꯔꯒꯦ ꯍꯥꯏꯅ ꯈꯜꯂꯝꯃꯤ꯫ ꯃꯈꯣꯏ ꯑꯅꯤ ꯍꯧꯒꯠꯂꯒ ꯂꯥꯛꯑꯦ꯫ ꯊꯧꯕꯒꯤ ꯌꯨꯝ ꯌꯧꯔꯦ꯫ ꯊꯧꯕꯁꯨ ꯅꯨꯡꯁꯤꯒ ꯂꯩꯀꯥꯏ ꯑꯃꯠꯇꯗ ꯂꯩꯃꯤꯟꯅꯕꯅꯤ꯫ ꯊꯧꯕ ꯄꯥꯔꯤꯒ ꯃꯉꯥꯜꯒ ꯂꯥꯛꯄ ꯎꯕꯗ ꯊꯧꯕꯅ ꯍꯥꯏꯔꯦ, "ꯚꯥꯏ, ꯌꯥꯝ ꯊꯥꯖꯗꯤꯌꯦ꯫ ꯀꯔꯤꯝꯇ ꯈꯪꯍꯜꯂꯛꯇꯕꯤꯒ ꯇꯧꯏ꯫ ꯃꯤ ꯃꯆꯥꯗꯤ ꯂꯥꯏꯔꯤꯛ ꯂꯥꯏꯁꯨ ꯍꯩꯕ ꯀꯥꯏꯁꯦ ꯌꯥꯄꯣꯠ ꯅꯠꯇꯦ꯫ ꯌꯥꯝ ꯆꯥꯎꯊꯣꯛꯑꯦꯕ꯫" ꯄꯥꯔꯤꯅ ꯈꯨꯝꯃꯦ, "ꯌꯥꯔꯦꯗ, ꯌꯥꯔꯦꯗ꯫ ꯅꯈꯣꯏꯁꯨ ꯑꯩꯉꯣꯟꯗ ꯄꯪꯍꯥꯏ ꯍꯥꯏꯕꯤꯔꯦ꯫ ꯑꯇꯩ ꯂꯥꯏꯔꯤ ꯅꯪ ꯑꯩꯒꯤ ꯃꯇꯦꯡ ꯑꯝꯇꯗꯤ ꯄꯥꯡꯗꯕ ꯌꯥꯗꯕꯅꯤ꯫" ꯊꯧꯕꯅ, "ꯍꯥꯏꯌꯨ ꯀꯩꯅꯣ꯫ ꯅꯪꯅꯕꯨ ꯍꯥꯏꯔꯗꯤ ꯑꯩꯈꯣꯏꯗꯤ ꯄꯥꯡꯊꯔꯒꯦꯅ ꯂꯩꯔꯕꯅꯤ꯫" ꯄꯥꯔꯤꯅ ꯅꯨꯡꯁꯤ ꯊꯦꯡꯅꯔꯛꯄꯒꯤ ꯋꯥꯔꯤꯗꯨ ꯊꯧꯕꯗ ꯂꯤꯔꯝꯃꯤ꯫ ꯋꯥꯔꯤ ꯑꯗꯨ ꯇꯥꯕꯗ ꯊꯧꯕ ꯃꯥꯒꯤ ꯊꯃꯣꯏ ꯃꯆꯦꯠ ꯇꯥꯅ ꯀꯥꯏꯔꯗꯨꯅ ꯎꯪꯗꯨꯅ ꯂꯩꯈꯤ꯫ ꯄꯥꯔꯤꯗꯤ ꯃꯈꯥ ꯇꯥꯅ ꯋꯥ ꯀꯌꯥ ꯑꯃ ꯍꯥꯏꯔꯤ꯫ ꯊꯧꯕ ꯄꯥꯎꯈꯨꯝ ꯁꯨꯝ ꯄꯤꯔꯛꯇꯕꯗ ꯄꯥꯔꯤꯅ ꯀꯧꯔꯦ, "ꯚꯥꯏ!" ꯊꯧꯕꯅ ꯈꯨꯝꯃꯦ, "ꯍꯥ? ꯍꯥꯎ?" "ꯑꯩꯒꯤ ꯃꯇꯦꯡꯁꯦ ꯅꯪ ꯄꯥꯡꯗꯕ ꯌꯥꯗꯕꯅꯤꯀꯣ꯫" ꯊꯧꯕꯅ ꯈꯨꯝꯃꯦ, "ꯚꯥꯏ, ꯅꯪ ꯀꯩꯝꯇ ꯈꯟꯒꯅꯨ꯫ ꯑꯩ ꯁꯣꯏꯗꯅ ꯅꯪꯒꯤ ꯅꯤꯡꯕꯗꯣ ꯁꯣꯏꯗꯅ ꯊꯨꯡꯍꯟꯒꯅꯤ꯫" ꯄꯥꯔꯤꯗꯤ ꯊꯧꯕꯅ ꯅꯨꯡꯁꯤꯕꯨ ꯅꯨꯡꯁꯤꯖꯕ ꯈꯟꯖꯕꯁꯦ ꯈꯪꯂꯝꯗꯦ꯫ ꯊꯧꯕꯅ ꯀꯌꯥꯔꯛ ꯅꯨꯡꯁꯤꯗ ꯄꯥꯝꯃꯤ ꯅꯨꯡꯁꯤ ꯍꯥꯏꯈꯤꯕꯁꯨ ꯀꯨꯏꯔꯛꯑꯕꯅꯤ꯫ ꯑꯗꯨꯕꯨ ꯅꯨꯡꯁꯤꯅ ꯂꯩꯀꯥꯏ ꯑꯃꯠꯇꯗ ꯂꯩꯃꯤꯟꯅꯕ ꯑꯣꯏꯕꯅ ꯊꯧꯕꯕꯨ ꯀꯌꯥꯔꯛ ꯉꯥꯡ ꯆꯩꯕ ꯇꯧꯔꯝꯃꯤ꯫ ꯃꯥꯒꯤ ꯃꯃꯥꯏꯗ ꯈꯨꯄꯥꯛꯅ ꯐꯥꯎꯕ ꯊꯥꯕꯁꯨ ꯌꯥꯎꯈ꯭ꯔꯕꯅꯤ꯫ ꯃꯇꯝ ꯑꯗꯨꯗꯒꯤ ꯊꯧꯕ ꯅꯣꯡꯃꯗꯤ ꯅꯨꯡꯁꯤꯕꯨ ꯃꯥꯒꯤ ꯑꯣꯏꯒꯅꯤ ꯍꯥꯏꯕꯁꯦ ꯃꯁꯥ ꯃꯊꯟꯇ ꯋꯥꯁꯛꯇꯨꯅ ꯂꯩꯔꯛꯏꯕꯅꯤ꯫ ꯊꯧꯕ ꯇꯉꯥꯏ ꯐꯗꯅ ꯄꯥꯔꯤꯅ ꯃꯉꯣꯟꯗ ꯍꯥꯏꯔꯝꯕꯗꯨꯗ ꯅꯨꯡꯁꯤꯒꯤ ꯃꯌꯨꯝꯗ ꯂꯥꯛꯑꯝꯃꯤ꯫ ꯅꯨꯡꯁꯤ ꯊꯧꯕꯕꯨ ꯎꯕꯗ ꯌꯥꯝ ꯄꯦꯟꯖꯗꯦ꯫ ꯑꯗꯨꯅ ꯌꯥꯝꯅꯁꯨ ꯁꯥꯎꯅꯤꯡꯕ ꯄꯣꯛꯂꯝꯃꯤ꯫ ꯊꯧꯕ ꯅꯨꯡꯁꯤꯅ ꯃꯥꯕꯨ ꯁꯥꯎꯔꯝꯒꯅꯤ, ꯎꯅꯤꯡꯂꯝꯃꯣꯏ ꯍꯥꯏꯕꯁꯨ ꯃꯍꯥꯛ ꯈꯪꯅ ꯈꯪꯅ ꯂꯥꯛꯈꯤꯕꯅꯤ꯫ ꯊꯧꯕꯅ ꯅꯨꯡꯁꯤꯗ ꯍꯥꯏꯔꯝꯃꯤ, "ꯅꯨꯡꯁꯤ, ꯑꯩ ꯅꯉꯣꯟꯗ ꯍꯥꯏꯔꯣꯏꯗꯕ ꯋꯥ ꯀꯌꯥ ꯑꯃ ꯍꯥꯏꯈ꯭ꯔꯦ꯫ ꯅꯪ ꯑꯩꯕꯨ ꯍꯧꯖꯤꯛ ꯐꯥꯎꯕ ꯁꯥꯎꯔꯤꯕ꯭ꯔꯣ? ꯑꯩ ꯉꯁꯤꯗꯤ ꯏꯁꯥꯅ ꯂꯥꯜꯂꯦ ꯍꯥꯏꯕꯁꯦ ꯑꯩ ꯈꯪꯉꯤ꯫ ꯅꯪꯅ ꯄꯥꯝꯗꯕ, ꯌꯥꯗꯕ ꯊꯕꯛ ꯑꯃꯠꯇ ꯑꯩ ꯇꯧꯔꯔꯣꯏ꯫ ꯑꯩ ꯉꯁꯤꯗꯒꯤ ꯅꯪꯕꯨ ꯑꯩꯒꯤ ꯍꯦꯛ ꯏꯆꯟꯃꯛꯅꯤ ꯈꯜꯂꯕꯅꯤ꯫ ꯑꯩꯒꯤ ꯋꯥ ꯑꯃꯇꯪꯗꯗꯤ ꯅꯪꯅ ꯌꯥꯕꯤꯌꯨ꯫" ꯅꯨꯡꯁꯤ ꯊꯧꯕꯒꯤ ꯁꯥꯁꯤꯟꯅꯕ ꯑꯣꯏꯗꯕ ꯋꯥ ꯀꯌꯥ ꯍꯥꯏꯖꯤꯜꯂꯤꯕꯅꯤ ꯍꯥꯏꯕꯁꯦ ꯅꯨꯡꯁꯤꯗꯤ ꯈꯪꯂꯝꯗꯦ꯫ ꯅꯨꯡꯁꯤ ꯊꯧꯕꯕꯨ ꯌꯦꯡꯂꯒ ꯍꯥꯏꯔꯛꯏ, "ꯗꯥ ꯊꯧꯕ, ꯑꯩ ꯀꯩꯁꯨ ꯅꯉꯣꯟꯗ ꯁꯥꯎꯅꯤꯡꯕ ꯋꯥꯔꯧꯕ ꯂꯩꯇꯦ꯫ ꯑꯁꯨꯝꯅ ꯂꯩꯀꯥꯏꯒꯤ ꯃꯕꯨꯡ ꯑꯃꯅ ꯂꯩꯀꯥꯏꯒꯤ ꯃꯆꯟ ꯑꯃꯕꯨ ꯆꯦꯛꯁꯤꯟꯅ ꯉꯥꯛ ꯁꯦꯟꯗꯨꯅ ꯂꯩꯔꯒꯕꯨ ꯀꯔꯝꯕ ꯂꯝꯂꯥꯟꯕ ꯀꯅꯥꯅ ꯑꯩꯈꯣꯏꯗ ꯃꯤꯠꯌꯦꯡ ꯀꯥꯔꯟ ꯆꯟꯕ ꯉꯝꯒꯅꯤ?" ꯊꯧꯕꯅ ꯃꯈꯥ ꯇꯥꯔꯦ, "ꯑꯗꯣ ꯅꯨꯡꯁꯤ, ꯑꯩꯒꯤ ꯋꯥ ꯑꯝꯇꯪꯗꯗꯤ ꯅꯪ ꯌꯥꯕꯤꯒꯦꯔꯥ?" "ꯍꯥꯏꯌꯨ ꯗꯥ ꯊꯧꯕ꯫" ꯊꯧꯕꯅ ꯍꯥꯏꯔꯦ, "ꯅꯪ ꯅꯕꯨꯡꯕꯨꯗꯤ ꯂꯥꯟꯅ ꯈꯟꯒꯅꯨ꯫ ꯋꯥꯔꯤꯁꯦ ꯍꯦꯛ ꯍꯥꯏꯍꯧꯗ꯭ꯔꯗꯤ ꯑꯩꯕꯨ ꯃꯥꯅ ꯋꯥꯔꯧꯈꯤꯒꯗꯧꯔꯤꯕꯅꯤ꯫ ꯅꯪꯒꯤ ꯑꯐꯕ ꯑꯣꯏꯒꯅꯤ ꯈꯟꯗꯨꯅ ꯍꯥꯏꯔꯕꯅꯤ꯫ ꯑꯗꯣ ꯀꯔꯤꯅꯣꯕ ꯍꯥꯏꯔꯣꯕ?" "ꯅꯨꯡꯁꯤ, ꯑꯩꯒꯤ ꯃꯔꯨꯞ ꯑꯃꯅ ꯅꯪꯕꯨ ꯌꯥꯝ ꯅꯨꯡꯁꯤ ꯍꯥꯏꯕꯤꯌꯨꯅ ꯍꯥꯏ꯫ ꯑꯗꯨꯕꯨ ꯍꯥꯏꯕ ꯉꯝꯗꯅ ꯁꯨꯝ ꯂꯩꯔꯕꯅꯤ꯫ ꯅꯪ ꯂꯥꯟꯅ ꯑꯃꯨꯛ ꯎꯈꯤꯅꯤ ꯈꯟꯕꯩ꯫" ꯅꯨꯡꯁꯤꯅ ꯈꯨꯝꯃꯦ, "ꯗꯥ ꯊꯧꯕ, ꯑꯩ ꯀꯅꯥꯝꯇꯒ ꯅꯨꯡꯁꯤꯅꯕꯁꯨ ꯄꯥꯝꯗ꯭ꯔꯦ꯫ ꯑꯗꯨꯒ ꯌꯨꯝꯁꯨ ꯄꯥꯜꯂꯔꯣꯏ꯫ ꯃꯤꯃꯥꯟꯅꯗ꯭ꯔꯕꯤ ꯏꯃꯥꯁꯤꯒꯤ ꯈꯛꯇꯅꯤ ꯑꯩꯅ ꯈꯜꯂꯤꯕ ꯋꯥꯔꯤꯕꯁꯦ꯫" ꯊꯧꯕꯅ ꯃꯈꯥ ꯇꯥꯔꯦ, "ꯃꯗꯨꯒꯤꯗꯤ ꯅꯪ ꯀꯔꯤꯁꯨ ꯋꯥꯒꯅꯨ꯫ ꯑꯩꯒꯤ ꯃꯔꯨꯞꯇꯣ ꯌꯥꯝ ꯐꯕꯅꯤ, ꯌꯥꯝꯅꯁꯨ ꯆꯝꯖꯕꯅꯤ꯫ ꯅꯪ ꯑꯃꯗꯤ ꯅꯪꯒꯤ ꯏꯃꯥꯕꯨꯁꯨ ꯁꯣꯏꯗꯅ ꯂꯨꯅ ꯇꯧꯒꯅꯤ꯫ ꯑꯩ ꯅꯣꯡꯃ ꯄꯨꯔꯛꯀꯦ, ꯁꯛ ꯈꯪꯅꯧ꯫ ꯑꯗꯣ ꯑꯩ ꯊꯕꯛ ꯈꯔꯁꯨ ꯌꯨꯝꯗ ꯂꯩꯍꯧꯔꯤ, ꯆꯠꯂꯒꯦ꯫ ꯑꯗꯣ ꯅꯕꯨꯡꯒꯤ ꯃꯥꯏ ꯌꯦꯡꯗꯨꯅ ꯅꯪ ꯌꯥꯗꯕ ꯌꯥꯔꯣꯏꯀꯣ꯫" ꯅꯨꯡꯁꯤ ꯊꯧꯕꯅ ꯆꯠꯈꯤꯕꯗꯨ ꯌꯦꯡꯍꯧꯔꯤ꯫ ꯋꯥꯈꯜ ꯀꯌꯥ ꯑꯃꯗꯤ ꯈꯜꯂꯤ꯫ ꯑꯩꯅ ꯀꯔꯤꯒꯨꯝꯕ ꯅꯨꯡꯁꯤꯅꯕ ꯊꯝꯂꯕꯗꯤ ꯅꯣꯡꯃꯗꯤ ꯅꯨꯡꯁꯤꯕꯒꯤ ꯃꯅꯥꯛꯇ ꯆꯠꯅꯤꯡꯕꯗꯤ ꯍꯧꯅꯕꯅꯤ꯫ ꯑꯩꯅ ꯐꯥꯊꯕ ꯉꯝꯗꯕꯗꯩ ꯌꯨꯝ ꯄꯥꯟꯈꯤꯕ ꯊꯣꯛꯂꯕꯗꯤ ꯏꯃꯥꯅ ꯀꯝꯗꯧꯍꯧꯕ? ꯑꯩ ꯅꯨꯡꯁꯤꯅꯕ ꯊꯝꯕ ꯌꯥꯗꯦ꯫ ꯑꯩ ꯏꯃꯥꯒꯤꯗꯃꯛ ꯄꯨꯟꯁꯤꯁꯦ ꯀꯠꯊꯣꯛꯂꯒꯦ꯫ ꯃꯁꯤꯅ ꯑꯩꯕꯨ ꯃꯥꯒꯤ ꯃꯆꯥ ꯑꯣꯏꯅ ꯄꯣꯛꯂꯨꯕꯒꯤ ꯃꯍꯩ ꯐꯪꯕ ꯍꯥꯏꯕꯗꯨ ꯑꯣꯏꯔꯒꯦ꯫ ꯄꯥꯔꯤ ꯅꯨꯡꯁꯤꯒꯤ ꯃꯄꯥꯎ ꯇꯥꯅꯤꯡꯕꯅ ꯊꯧꯕꯗ ꯐꯣꯟ ꯇꯧꯔꯛꯑꯝꯃꯤ꯫ ꯊꯧꯕꯅ ꯐꯣꯟꯗꯣ ꯑꯣꯛꯈꯠꯂꯦ꯫ ꯄꯥꯔꯤꯅ ꯍꯥꯏꯔꯦ, "ꯚꯥꯏ, ꯑꯩꯅ ꯍꯥꯏꯕꯗꯣ ꯌꯥꯔꯕꯣ? ꯀꯃꯥꯏꯅ ꯇꯧꯔꯒꯦ? ꯑꯩ ꯇꯥꯅꯤꯡꯕꯅ ꯂꯣꯏꯔꯕꯅꯤ꯫" ꯊꯧꯕꯅ ꯈꯨꯝꯃꯦ, "ꯚꯥꯏ, ꯑꯩꯅ ꯍꯥꯏꯕꯗꯤ ꯍꯥꯏꯈ꯭ꯔꯕꯅꯤ, ꯅꯪꯕꯨ ꯅꯣꯡꯃ ꯄꯨꯔꯛꯀꯦ, ꯁꯛ ꯈꯪꯅꯧ ꯍꯥꯏꯅꯁꯨ ꯍꯥꯏꯔꯝꯕꯅꯤ꯫ ꯅꯣꯡꯃ ꯂꯥꯛꯑꯣ, ꯑꯗꯨꯒ ꯐꯖꯅ ꯋꯥꯔꯤꯗꯨ ꯁꯥꯟꯅꯔꯣ꯫" "ꯑꯗꯨꯗꯤ ꯚꯥꯏ, ꯑꯩ ꯍꯌꯦꯡꯁꯦ ꯂꯥꯛꯑꯒꯦ꯫" "ꯌꯥꯏꯌꯦ꯫" ꯃꯁꯤ ꯍꯥꯏꯅꯗꯨꯅ ꯐꯣꯟ ꯑꯗꯨ ꯊꯝꯈ꯭ꯔꯦ꯫ ꯃꯊꯪꯒꯤ ꯅꯨꯃꯤꯠꯇ ꯄꯥꯔꯤ ꯊꯧꯕꯍꯣꯏꯗ ꯂꯥꯛꯑꯝꯃꯤ꯫ ꯑꯗꯨꯒ ꯅꯨꯡꯁꯤꯒ ꯎꯅꯔꯒ ꯑꯄꯥꯝ ꯄꯥꯝꯗ ꯋꯥꯔꯤ ꯀꯌꯥ ꯑꯃ ꯁꯥꯟꯅꯔꯝꯃꯤ꯫ ꯑꯁꯨꯝ ꯑꯁꯨꯝ ꯍꯧꯈꯤꯕꯅ ꯅꯨꯡꯁꯤ ꯑꯃꯗꯤ ꯄꯥꯔꯤ ꯊꯃꯣꯏ ꯊꯃꯣꯏ ꯇꯤꯟꯅꯗꯨꯅ ꯑꯄꯥꯝ ꯄꯥꯝꯗ ꯐꯣꯡꯗꯣꯛꯅꯔꯒ ꯌꯥꯝ ꯀꯟꯅ ꯅꯨꯡꯁꯤꯅꯔꯝꯃꯤ꯫ ꯊꯧꯕ ꯃꯈꯣꯏ ꯑꯅꯤꯒꯤ ꯃꯇꯧꯗꯨꯗ ꯌꯥꯝ ꯁꯥꯎꯅꯤꯡꯈꯤ꯫ ꯊꯧꯕ ꯅꯨꯡꯁꯤꯒꯤ ꯄꯨꯟꯁꯤꯕꯨ ꯅꯣꯡꯃꯗꯤ ꯂꯩꯈꯥ ꯇꯥꯍꯟꯒꯦ ꯑꯁꯤꯗꯅꯤ ꯃꯥꯅ ꯈꯜꯂꯤꯕ꯫ ꯅꯣꯡꯃꯒꯤ ꯅꯨꯃꯤꯠꯅꯤ꯫ ꯅꯨꯡꯁꯤ ꯊꯧꯕꯒꯤ ꯃꯅꯥꯛꯇ ꯂꯥꯛꯑꯝꯃꯤ꯫ ꯑꯗꯨꯒ ꯍꯥꯏꯔꯦ, "ꯗꯥ ꯊꯧꯕ, ꯗꯥ ꯄꯥꯔꯤꯗꯣ ꯃꯁꯥ ꯌꯥꯝ ꯀꯟꯅ ꯉꯝꯗꯦ ꯍꯥꯏꯔꯦ꯫ ꯃꯈꯣꯏꯒꯤ ꯃꯌꯨꯝꯗ ꯑꯃꯨꯛꯇ ꯆꯠꯃꯤꯟꯅꯔꯨꯁꯦ꯫" "ꯍꯣꯏ, ꯌꯥꯏꯌꯦ꯫ ꯅꯨꯡꯁꯤ, ꯑꯩꯁꯨ ꯆꯠꯀꯦꯅ ꯈꯜꯂꯝꯕꯅꯤ꯫" ꯑꯁꯤ ꯍꯥꯏꯅꯗꯨꯅ ꯃꯈꯣꯏ ꯑꯅꯤ ꯄꯨꯟꯅ ꯂꯥꯛꯃꯤꯟꯅꯔꯝꯃꯤ꯫ ꯊꯧꯕ ꯃꯇꯥꯡ ꯆꯥꯔꯦ ꯍꯥꯏꯗꯨꯅ ꯊꯃꯣꯏꯅꯨꯡꯗ ꯅꯣꯛꯆꯔꯝꯃꯤ꯫ ꯅꯨꯡꯁꯤꯕꯨ ꯆꯤꯡ ꯑꯃꯒꯤ ꯃꯅꯥꯛꯇ ꯄꯨꯗꯨꯅ ꯂꯥꯛꯈꯤ꯫ ꯆꯤꯡ ꯑꯗꯨ ꯍꯦꯛ ꯌꯧꯕꯒ ꯒꯥꯔꯤꯗꯨ ꯈꯥꯝꯂꯝꯃꯤ꯫ ꯅꯨꯡꯁꯤꯅ, "ꯗꯥ ꯊꯧꯕ, ꯀꯩꯗꯧꯔꯒꯦ?" ꯊꯧꯕꯅ ꯅꯨꯡꯁꯤꯗ ꯍꯥꯏꯔꯦ, "ꯅꯨꯡꯁꯤ, ꯒꯥꯔꯤꯁꯤ ꯌꯥꯗ꯭ꯔꯦ, ꯑꯃꯨꯛꯇ ꯌꯦꯡꯈꯤꯁꯤ꯫" ꯅꯨꯡꯁꯤ ꯒꯥꯔꯤꯗꯒꯤ ꯀꯨꯝꯊꯔꯛꯈꯤ꯫ ꯊꯧꯕ ꯅꯨꯡꯁꯤꯒꯤ ꯃꯅꯥꯛꯇ ꯆꯪꯁꯤꯜꯂꯦ, ꯑꯗꯨꯒ ꯅꯨꯡꯁꯤꯒꯤ ꯈꯨꯗꯥꯡꯗꯨ ꯇꯥꯞ ꯂꯥꯎꯅ ꯄꯥꯏꯈꯤ꯫ ꯅꯨꯡꯁꯤꯅ ꯍꯥꯏꯔꯤ, "ꯗꯥ ꯊꯧꯕ, ꯀꯩꯅꯣ ꯇꯧꯔꯤꯗꯨꯕꯣ? ꯊꯥꯗꯣꯛꯑꯣ!" ꯊꯧꯕꯅ ꯍꯥꯏꯔꯤ, "ꯉꯁꯤꯗꯤ ꯑꯩꯅ ꯉꯥꯏꯖꯔꯛꯄ ꯅꯨꯃꯤꯠꯇꯣ ꯑꯣꯏꯔꯕꯅꯤ꯫ ꯅꯨꯡꯁꯤ, ꯅꯪꯅ ꯑꯩꯒꯤ ꯈꯖꯥꯏꯗ ꯊꯥꯈꯤꯕꯒꯤ ꯂꯃꯟ ꯑꯃꯗꯤ ꯑꯩꯕꯨ ꯀꯌꯥꯔꯛ ꯍꯟꯅ ꯏꯀꯥꯏꯕ ꯄꯤꯈꯤꯕꯒꯤ ꯂꯃꯟ ꯁꯣꯏꯗꯅ ꯁꯤꯡꯂꯅꯤ꯫ ꯊꯥꯗꯣꯛꯑꯣ! ꯊꯥꯗꯣꯛꯑꯣ! ꯑꯩꯅꯗꯤ ꯅꯪꯕꯨ ꯏꯕꯨꯡ ꯑꯃꯒꯨꯝ ꯌꯥꯝ ꯅꯨꯡꯁꯤꯅ ꯂꯣꯏꯅꯔꯝꯕꯅꯤ, ꯑꯗꯨꯕꯨ ꯅꯪꯗꯤ ꯁꯥꯗꯒꯤꯁꯨ ꯍꯦꯟꯅ ꯇꯝꯊꯤꯕ ꯃꯤ ꯑꯃ ꯑꯣꯏꯔꯝꯃꯤ꯫" ꯊꯧꯕꯅ ꯅꯨꯡꯁꯤꯕꯨ ꯅꯨꯡꯁꯤ ꯍꯩꯇꯅ ꯁꯔꯥꯛ ꯇꯝꯗꯨꯅ ꯂꯪꯊꯣꯛꯑꯝꯃꯒ ꯆꯠꯈꯤꯔꯝꯃꯤ꯫ ꯅꯨꯡꯁꯤ ꯂꯩꯈꯥ ꯇꯥꯍꯧꯔꯕ ꯃꯥꯒꯤ ꯄꯨꯟꯁꯤꯒꯤ ꯈꯟꯕꯗ ꯌꯥꯝ ꯀꯞꯂꯝꯃꯤ꯫ ꯑꯗꯨꯕꯨ ꯃꯥꯒꯤ ꯃꯇꯦꯡ ꯄꯥꯡꯅꯕ ꯃꯐꯝꯗꯨꯗ ꯀꯅꯥꯁꯨ ꯂꯩꯔꯝꯗꯦ꯫ ꯀꯔꯤꯁꯨ ꯇꯧꯕ ꯉꯝꯗꯕꯅ ꯅꯨꯡꯁꯤ ꯃꯥꯒꯤ ꯊꯃꯣꯏꯗ ꯌꯥꯝ ꯆꯥꯛꯂꯝꯃꯤ꯫ ꯅꯣꯡꯃꯗꯤ ꯃꯥꯁꯨ ꯂꯃꯟ ꯈꯨꯝꯒꯅꯤ ꯈꯟꯗꯨꯅ ꯋꯥꯁꯛꯈꯤ꯫ ꯊꯧꯕ ꯃꯥꯒꯤ ꯑꯄꯥꯝꯕ ꯐꯪꯂꯦ ꯈꯟꯗꯨꯅ ꯊꯃꯣꯏ ꯄꯦꯟꯅ ꯅꯣꯛꯆꯈꯤ꯫ ꯑꯁꯣꯝꯗꯅ ꯄꯥꯔꯤ ꯅꯨꯡꯁꯤ ꯂꯥꯛꯀꯅꯤ ꯈꯟꯗꯨꯅ ꯉꯥꯏꯔꯤꯕꯅꯤ꯫ ꯂꯥꯛꯃꯟꯗꯕꯗꯩ ꯄꯥꯔꯤ ꯅꯨꯡꯁꯤꯗ ꯐꯣꯟ ꯇꯧꯔꯝꯃꯤ꯫ ꯑꯗꯨꯕꯨ ꯁ꯭ꯋꯤꯆ ꯑꯣꯐ ꯂꯩꯔꯝꯃꯤ꯫ ꯄꯥꯔꯤ ꯂꯩꯇꯥꯐꯝ ꯈꯪꯂꯝꯗꯦ, ꯄꯣꯊꯥꯐꯝ ꯈꯪꯂꯝꯗꯦ꯫ ꯃꯇꯝ ꯈꯔꯒꯤ ꯃꯇꯨꯡ ꯄꯥꯔꯤ ꯅꯥꯕ ꯐꯗꯨꯅ ꯅꯨꯡꯁꯤꯒꯤ ꯌꯨꯝꯗ ꯂꯥꯛꯑꯝꯃꯤ꯫ ꯅꯨꯡꯁꯤ ꯄꯥꯔꯤ ꯂꯥꯛꯄ ꯎꯕꯗ ꯏꯃꯨꯡꯗ ꯆꯪꯈꯤ꯫ ꯄꯥꯔꯤ ꯅꯨꯡꯁꯤꯒꯤ ꯃꯇꯧꯗꯨ ꯎꯕꯗ ꯅꯨꯡꯉꯥꯏꯇꯕ ꯄꯣꯛꯂꯝꯃꯤ꯫ ꯃꯍꯥꯛ ꯅꯨꯡꯁꯤꯍꯣꯏꯒꯤ ꯊꯣꯡꯒꯥꯜꯗꯒꯤ ꯆꯪꯂꯛꯑꯝꯃꯤ꯫ ꯃꯈꯣꯏꯒꯤ ꯃꯥꯡꯒꯣꯜ ꯑꯗꯨꯗ ꯁꯣꯏꯅꯥꯏꯔꯕꯤ ꯃꯃꯥꯗꯨ ꯂꯩꯕ ꯎꯔꯝꯃꯤ꯫ ꯄꯥꯔꯤ ꯍꯦꯛ ꯎꯔꯨꯕ ꯃꯤꯀꯨꯞꯇ ꯃꯃꯤꯠꯇꯒꯤ ꯃꯄꯤ ꯆꯤꯟꯊꯈꯤꯕ ꯈꯪꯍꯧꯗ꯭ꯔꯦ꯫ ꯄꯥꯔꯤꯅ ꯉꯥꯏꯍꯥꯛ ꯂꯩꯔꯕ ꯃꯇꯨꯡ ꯅꯨꯡꯁꯤ ꯃꯄꯥꯟꯗ ꯊꯣꯛꯂꯛꯑꯦ꯫ ꯑꯗꯨꯒ ꯁꯥꯎꯔꯞꯅ ꯍꯥꯏꯔꯦ, "ꯗꯥ ꯄꯥꯔꯤ, ꯃꯐꯝꯁꯤꯗ ꯀꯩꯗꯧꯕ ꯂꯥꯛꯂꯤꯕꯅꯣ? ꯂꯩꯀꯥꯏ ꯃꯤꯅ ꯎꯔꯒ ꯏꯃꯥ ꯏꯆꯥꯕꯨ ꯀꯔꯤ ꯑꯣꯏꯅ ꯈꯟꯒꯅꯤ? ꯆꯠꯈ꯭ꯔꯣ ꯃꯐꯝꯁꯤꯗꯩ꯫ ꯅꯪ ꯃꯐꯝꯁꯤꯗ ꯂꯩꯔꯅꯨ꯫" ꯄꯥꯔꯤꯅ ꯈꯨꯝꯃꯛꯑꯦ, "ꯅꯨꯡꯁꯤ, ꯀꯔꯤꯅꯣ ꯅꯪꯅ ꯑꯩꯕꯨ ꯁꯥꯎꯔꯤꯕ? ꯑꯩꯁꯨ ꯄꯨꯝꯅꯃꯛ ꯈꯪꯏ꯫ ꯑꯩꯅ ꯐꯣꯟ ꯇꯧꯕꯁꯨ ꯆꯠꯇꯦ꯫ ꯀꯩꯗꯧꯔꯒꯦ ꯈꯜꯂꯗꯨꯅ ꯌꯨꯝꯁꯤꯗ ꯆꯪꯉꯛꯄꯅꯤ꯫ ꯃꯁꯤꯗꯤ ꯑꯩꯒꯤ ꯑꯁꯣꯏꯕꯅꯤ꯫" ꯅꯨꯡꯁꯤ ꯏꯃꯨꯡꯗ ꯄ꯭ꯔꯞ ꯄ꯭ꯔꯞ ꯆꯪꯈꯤ꯫ ꯄꯥꯔꯤ ꯅꯨꯡꯁꯤꯒꯤ ꯑꯍꯣꯡꯕ ꯃꯇꯧꯗꯨ ꯎꯕꯗ ꯊꯋꯥꯏ ꯌꯥꯝ ꯅꯨꯡꯉꯥꯏꯇꯅ ꯃꯌꯨꯝꯗ ꯍꯟꯈꯤꯔꯝꯃꯤ꯫ ꯄꯥꯔꯤ ꯃꯌꯨꯝꯗ ꯍꯜꯂꯛꯑꯕ ꯃꯇꯨꯡ ꯋꯥꯈꯜ ꯄꯣꯊꯥꯐꯝ ꯈꯪꯂꯝꯗꯦ꯫ ꯃꯑꯣꯟ ꯃꯑꯣꯟ ꯀꯌꯥ ꯑꯃꯁꯨ ꯈꯜꯂꯤ꯫ ꯃꯆꯤꯟꯗꯁꯨ ꯁꯣꯜꯂꯤ꯫ "ꯅꯨꯡꯁꯤ, ꯉꯁꯤ ꯅꯪꯅ ꯑꯩꯉꯣꯟꯗ ꯎꯠꯂꯤꯕ ꯃꯇꯧꯁꯦ ꯀꯔꯤꯅꯣ? ꯑꯩꯅ ꯀꯔꯤ ꯂꯥꯟꯈꯤꯕ ꯌꯥꯎꯈ꯭ꯔꯒꯦ? ꯅꯪꯒꯤ ꯊꯃꯣꯏꯅ ꯑꯁꯨꯝꯅ ꯍꯣꯡꯂꯛꯀꯅꯤ ꯍꯥꯏꯕꯁꯦ ꯑꯩ ꯊꯥꯖꯔꯨꯗꯦ꯫ ꯑꯩ ꯅꯪꯉꯣꯟꯗ ꯂꯥꯟꯗꯤ ꯂꯥꯟꯗꯕꯅꯤꯀꯣ꯫" ꯁꯣꯝꯗꯅ ꯅꯨꯡꯁꯤ ꯄꯥꯔꯤꯅ ꯅꯤꯡꯉꯝꯗꯅ ꯆꯠꯈꯤꯕꯗꯨ ꯊꯣꯡꯖꯤꯟ ꯃꯔꯨꯝꯗꯒꯤ ꯌꯦꯡꯗꯨꯅ ꯍꯤꯛ ꯍꯤꯛ ꯀꯞꯇꯨꯅ ꯂꯩꯍꯧꯕꯅꯤ꯫ ꯅꯨꯃꯤꯠ ꯅꯤꯅꯤ ꯍꯨꯝꯅꯤꯒꯤ ꯃꯇꯨꯡ ꯄꯥꯔꯤ ꯃꯥꯒꯤ ꯊꯃꯣꯏ ꯄꯦꯟꯈꯤꯗꯕꯅ ꯅꯨꯡꯁꯤꯒꯤ ꯃꯃꯥꯟꯅꯕꯤ ꯊꯣꯏꯒꯤ ꯃꯅꯥꯛꯇ ꯂꯥꯛꯑꯝꯃꯤ꯫ ꯃꯥꯒꯤ ꯄꯦꯟꯗ꯭ꯔꯕ ꯋꯥꯔꯤ ꯀꯌꯥ ꯑꯃ ꯋꯥꯀꯠꯂꯝꯃꯤ꯫ ꯊꯣꯏ ꯄꯥꯔꯤꯒꯤ ꯋꯥ ꯇꯥꯔꯕ ꯃꯇꯨꯡ ꯅꯨꯡꯁꯤꯒꯤ ꯃꯅꯥꯛꯇ ꯂꯥꯛꯏ꯫ ꯊꯣꯏꯅ ꯅꯨꯡꯁꯤꯗ ꯍꯥꯏꯔꯤ, "ꯅꯨꯡꯁꯤ, ꯗꯥ ꯄꯥꯔꯤꯗꯣ ꯑꯩꯈꯣꯏꯗ ꯂꯥꯛꯑꯝꯃꯤ꯫ ꯅꯪꯕꯨ ꯌꯥꯝ ꯋꯥꯔꯧꯅ ꯍꯥꯏꯔꯝꯃꯤ꯫ ꯀꯞꯁꯨ ꯌꯥꯝꯅ ꯀꯞꯂꯝꯃꯤ꯫ ꯀꯔꯤꯒꯤꯅꯣ ꯅꯪꯅ ꯑꯁꯨꯝꯅ ꯇꯧꯔꯤꯕꯁꯦ? ꯑꯩ ꯃꯥꯒꯤ ꯃꯇꯧꯗꯣ ꯌꯦꯡꯕ ꯉꯝꯗ꯭ꯔꯦ꯫" ꯅꯨꯡꯁꯤꯅ ꯈꯨꯝꯃꯦ, "ꯊꯣꯏ, ꯑꯩ ꯀꯔꯤ ꯍꯥꯏꯒꯗꯕꯅꯣ ꯈꯪꯗ꯭ꯔꯦ꯫ ꯑꯩꯁꯨ ꯃꯥꯕꯨ ꯅꯨꯡꯁꯤꯗꯕꯗꯤ ꯅꯠꯇꯦ꯫ ꯃꯥꯕꯨ ꯅꯨꯡꯁꯤꯔꯨꯕꯒꯤꯅꯦ ꯉꯁꯤ ꯑꯩꯅ ꯀꯞꯂꯤꯕꯁꯦ꯫ ꯅꯨꯡꯁꯤꯕ ꯃꯥꯒꯤ ꯃꯐꯝꯗ ꯑꯩ ꯃꯤꯅꯝꯗꯨꯅ ꯅꯨꯡꯁꯤꯅꯕ ꯑꯩ ꯄꯥꯝꯗꯦ꯫" ꯊꯣꯏꯅ ꯍꯥꯏꯔꯦ, "ꯅꯨꯡꯁꯤ, ꯅꯪ ꯀꯩꯗꯧꯔꯒꯦ ꯍꯥꯏꯔꯣ? ꯑꯩꯕꯨ ꯅꯪꯒꯤ ꯑꯁꯦꯡꯕ ꯃꯔꯨꯞꯅꯤ ꯈꯟꯗꯨꯅ ꯅꯨꯡꯁꯤꯔꯕꯗꯤ ꯃꯔꯝꯗꯨ ꯇꯥꯛꯑꯣ꯫" ꯊꯣꯏ, ꯑꯩꯒꯤ ꯊꯃꯣꯏꯅꯨꯡꯗ ꯂꯣꯠꯇꯨꯅ ꯃꯇꯝ ꯀꯨꯏꯅꯗꯒꯤ ꯊꯝꯂꯕ ꯋꯥꯔꯤꯁꯦ ꯑꯩ ꯉꯁꯤꯗꯤ ꯅꯪꯉꯣꯟꯗ ꯂꯤꯔꯒꯦ꯫ ꯀꯅꯥꯁꯨ ꯈꯪꯍꯟꯕꯤꯒꯅꯨꯀꯣ꯫ ꯃꯁꯤ ꯍꯥꯏꯗꯨꯅ ꯍꯧꯈꯤꯕ ꯋꯥꯔꯤꯁꯤꯡ ꯑꯗꯨ ꯊꯣꯏꯗ ꯂꯤꯔꯝꯃꯤ꯫ ꯃꯥꯒꯤ ꯋꯥꯔꯤ ꯇꯥꯔꯕ ꯃꯇꯨꯡ ꯊꯃꯣꯏ ꯁꯣꯛꯅ ꯅꯨꯡꯉꯥꯏꯔꯝꯗꯦ ꯊꯣꯏ꯫ "ꯗꯥ ꯊꯧꯕꯁꯦ ꯂꯩꯀꯥꯏꯒꯤ ꯏꯕꯨꯡꯅꯤ ꯈꯟꯗꯨꯅ ꯑꯩꯈꯣꯏꯅ ꯌꯥꯝꯅ ꯅꯨꯡꯁꯤꯖꯕꯅꯤ꯫ ꯑꯗꯨꯕꯨ ꯃꯥꯗꯤ ꯁꯥꯒꯤ ꯄꯨꯛꯆꯦꯜ ꯆꯦꯟꯕ ꯃꯤ ꯑꯣꯏꯔꯝꯂꯦ꯫ ꯑꯩꯈꯣꯏ ꯅꯨꯄꯤꯅꯤ ꯍꯥꯏꯗꯨꯅ ꯋꯥꯈꯜ ꯁꯣꯟꯊꯅ ꯂꯩꯒꯗꯕ ꯅꯠꯇꯦ꯫ ꯃꯗꯨꯒꯤ ꯆꯞ ꯆꯥꯕ ꯑꯩꯈꯣꯏ ꯊꯧꯅꯥ ꯐꯅ ꯂꯃꯟ ꯈꯨꯝꯒꯗꯕꯅꯤ꯫" ꯅꯨꯡꯁꯤ ꯊꯣꯏꯒꯤ ꯋꯥꯍꯩ ꯇꯥꯕꯗ ꯊꯧꯅꯥ ꯑꯃ ꯂꯥꯛꯄꯒꯨꯝ ꯇꯧꯔꯝꯃꯤ꯫ ꯅꯨꯡꯁꯤ ꯑꯃꯗꯤ ꯊꯣꯏ ꯋꯥ ꯀꯌꯥ ꯇꯥꯟꯅꯔꯝꯃꯤ꯫ ꯊꯧꯕꯕꯨ ꯂꯃꯟ ꯈꯨꯝꯕ ꯍꯥꯏꯕꯁꯦ ꯃꯈꯣꯏ ꯑꯅꯤꯒꯤ ꯑꯆꯦꯠꯄ ꯋꯥꯁꯛ ꯑꯣꯏꯔꯝꯃꯤ꯫ ꯃꯇꯝ ꯈꯔ ꯂꯩꯔꯕ ꯃꯇꯨꯡ ꯄꯥꯔꯤ ꯊꯣꯏꯒꯤ ꯃꯅꯥꯛꯇ ꯂꯥꯛꯑꯝꯃꯤ꯫ ꯊꯣꯏ ꯄꯥꯔꯤꯕꯨ ꯎꯕꯗ ꯍꯩꯅꯗꯕ ꯃꯑꯣꯡꯗ ꯇꯧꯔꯝꯃꯤ꯫ ꯄꯥꯔꯤꯅ ꯍꯥꯏꯔꯦ, "ꯊꯣꯏ, ꯅꯪ ꯑꯩꯒꯤ ꯋꯥꯗꯣ ꯅꯨꯡꯁꯤꯗ ꯍꯥꯏꯈ꯭ꯔꯕꯣ?" ꯊꯣꯏ ꯉꯥꯏꯍꯥꯛ ꯇꯨꯃꯤꯟꯅ ꯂꯩꯔꯝꯃꯤ꯫ ꯄꯥꯔꯤꯅ ꯑꯃꯨꯛꯀꯁꯨ ꯍꯪꯉꯤ, "ꯊꯣꯏ, ꯍꯥꯏꯔꯣꯕꯁꯦ, ꯑꯩ ꯃꯥꯒꯤ ꯋꯥ ꯌꯥꯝ ꯇꯥꯅꯤꯡꯉꯤ꯫" ꯊꯣꯏꯅ ꯍꯥꯏꯔꯦ, "ꯗꯥ ꯄꯥꯔꯤ, ꯅꯪ ꯁꯥꯎꯗꯤ ꯁꯥꯎꯒꯅꯨꯀꯣ꯫ ꯅꯨꯡꯁꯤꯒꯤ ꯈꯪꯅꯕ ꯑꯃ ꯂꯩꯈ꯭ꯔꯕꯅꯦ꯫ ꯃꯥ ꯍꯧꯖꯤꯛꯇꯤ ꯅꯨꯄꯥ ꯑꯗꯨꯒꯤꯗꯃꯛ ꯂꯦꯞꯂꯒꯦ ꯍꯥꯏꯗꯨꯅ ꯈꯟꯈ꯭ꯔꯦ꯫ ꯃꯕꯥꯅꯤ ꯂꯨꯍꯣꯡꯒꯗꯕꯒꯤ ꯋꯥꯐꯝꯁꯨ ꯍꯧꯗꯣꯛꯅꯈ꯭ꯔꯕꯅꯤ꯫" ꯄꯥꯔꯤ, ꯊꯣꯏꯒꯤ ꯋꯥꯗꯨ ꯇꯥꯕꯗ ꯄꯥꯔꯤꯅ ꯍꯥꯏꯔꯦ, "ꯐꯔꯦ, ꯃꯥꯅ ꯏꯐꯝꯗ ꯄꯤꯔꯤꯕ ꯏꯀꯥꯏꯕꯁꯦ ꯃꯥꯕꯨ ꯊꯃꯣꯏ ꯁꯦꯡꯅ ꯅꯨꯡꯁꯤꯔꯨꯕꯒꯤ ꯃꯍꯩꯅꯤ꯫ ꯑꯁꯨꯝꯅ ꯇꯧꯒꯗꯕ ꯂꯩꯔꯕꯗꯤ ꯏꯐꯝꯗ ꯀꯔꯤꯒꯤ ꯃꯥꯅ ꯅꯨꯡꯁꯤꯕ ꯁꯥꯔꯝꯂꯤꯕ? ꯑꯩꯒꯤ ꯊꯃꯣꯏꯕꯨ ꯃꯥꯒꯤ ꯅꯨꯡꯁꯤ ꯂꯥꯡꯗ ꯊꯨꯍꯟꯕꯤꯔꯝꯂꯤꯕ? ꯉꯁꯤ ꯑꯩꯒꯤ ꯃꯤꯠꯇꯒꯤ ꯇꯥꯔꯤꯕ ꯄꯤꯁꯦ ꯃꯥꯒꯤ ꯃꯐꯝꯗꯗꯤ ꯇꯥꯗꯕ ꯑꯣꯏꯁꯅꯨ꯫" ꯑꯁꯤ ꯍꯥꯏꯔꯝꯂꯒ ꯆꯠꯈꯤꯔꯝꯃꯤ꯫ ꯊꯣꯏꯁꯨ ꯄꯥꯔꯤꯅ ꯀꯞꯇꯨꯅ ꯆꯠꯈꯤꯕꯗꯨ ꯎꯕꯗ ꯅꯨꯡꯉꯥꯏꯇꯅ ꯌꯦꯡꯗꯨꯅ ꯂꯩꯍꯧꯏ꯫ ꯄꯥꯔꯤ ꯑꯃꯗꯤ ꯅꯨꯡꯁꯤ, ꯃꯈꯣꯏ ꯑꯅꯤꯒꯤ ꯑꯣꯏꯔꯤꯕ ꯐꯤꯕꯝꯁꯤꯗ ꯊꯣꯏ ꯊꯃꯣꯏ ꯁꯣꯛꯅ ꯅꯨꯡꯉꯥꯏꯔꯝꯗꯦ꯫ ꯃꯁꯤꯒꯤ ꯃꯇꯨꯡ ꯄꯥꯔꯤ ꯑꯁꯥꯎꯕ ꯄꯦꯟꯗꯕ ꯐꯥꯊꯕ ꯉꯝꯗꯕꯗꯒꯤ ꯅꯨꯡꯁꯤꯍꯣꯏꯒꯤ ꯈꯨꯟꯗꯨꯗꯒꯤ ꯅꯨꯄꯤ ꯑꯃ ꯈꯪꯅꯔꯝꯃꯤ꯫ ꯅꯨꯄꯤ ꯑꯗꯨꯗꯤ ꯅꯨꯡꯁꯤꯒ ꯍꯥꯟꯅ ꯃꯔꯤ ꯂꯩꯅꯩ ꯍꯥꯏꯕꯁꯦ ꯃꯍꯥꯛꯇꯤ ꯈꯪꯂꯝꯗꯦ꯫ ꯃꯈꯣꯏ ꯈꯨꯟꯗ ꯇꯣꯏꯅ ꯂꯥꯛꯇꯨꯅ ꯅꯨꯄꯤꯗꯨꯒ ꯎꯅꯗꯨꯅ ꯅꯨꯡꯁꯤꯒꯤ ꯃꯃꯥꯡꯗ ꯂꯦꯟꯅꯔꯝꯃꯤ꯫ ꯅꯨꯡꯁꯤ ꯄꯥꯔꯤꯒꯤ ꯃꯇꯧꯗꯨ ꯎꯕꯗ ꯊꯃꯣꯏ ꯌꯥꯝꯅ ꯀꯥꯏꯈꯤꯔꯝꯃꯤ꯫ ꯃꯥꯒꯤ ꯍꯧꯈꯤꯕ ꯋꯥꯔꯤꯁꯤꯡ ꯑꯗꯨ ꯂꯤꯅꯤꯡꯂꯝꯃꯤ꯫ ꯑꯗꯨꯕꯨ ꯃꯄꯥꯜ ꯊꯣꯛꯅ ꯍꯥꯏꯖꯕꯒꯤ ꯄꯥꯡꯒꯜꯗꯤ ꯂꯩꯔꯝꯗꯦ꯫ ꯄꯥꯔꯤꯗꯤ ꯅꯨꯡꯁꯤꯒꯤ ꯑꯁꯦꯡꯕ ꯊꯃꯣꯏꯅꯨꯡꯒꯤ ꯅꯨꯡꯁꯤꯕꯗꯨꯗꯤ ꯎꯔꯝꯗꯦ꯫ ꯃꯄꯥꯜ ꯊꯣꯡꯒꯤ ꯁꯛꯇꯝꯗꯨꯗꯅꯤ ꯄꯥꯔꯤꯅ ꯋꯥꯔꯧꯔꯤꯕ, ꯁꯥꯎꯔꯤꯕꯁꯦ꯫ ꯅꯨꯡꯁꯤ ꯄꯥꯔꯤꯒ ꯅꯨꯄꯤ ꯑꯗꯨꯒꯅ ꯄꯨꯟꯅ ꯆꯠꯄ ꯎꯕ ꯈꯨꯗꯤꯡ ꯃꯤꯠꯂꯨꯒꯤ ꯄꯤꯔꯥꯡ ꯂꯦꯞꯄ ꯂꯩꯇꯅ ꯆꯤꯟꯊꯔꯝꯃꯤ꯫ ꯅꯨꯡꯁꯤ ꯍꯧꯈꯤꯕ ꯊꯧꯗꯣꯛ ꯑꯃꯗꯤ ꯄꯥꯔꯤꯒ ꯂꯥꯞꯅꯕꯒꯤ ꯃꯩꯆꯥꯛꯅ ꯃꯍꯥꯛ ꯑꯉꯥꯎꯕꯤ ꯑꯃꯒ ꯄꯥꯡꯈꯛ ꯑꯣꯏꯔꯝꯃꯤ꯫ ꯃꯍꯥꯛ ꯆꯥꯒꯅꯤ ꯊꯛꯀꯅꯤ ꯈꯪꯂꯝꯗꯦ꯫ ꯃꯥꯒꯤ ꯃꯇꯧꯗꯨ ꯎꯕꯗ ꯊꯣꯏ ꯊꯋꯥꯏ ꯌꯥꯝꯅ ꯅꯨꯡꯉꯥꯏꯔꯝꯗꯦ꯫ ꯃꯥꯒꯤ ꯃꯇꯦꯡ ꯑꯃꯨꯛꯇꯪꯗꯤ ꯄꯥꯡꯈꯤꯒꯅꯤ ꯍꯥꯏꯕꯁꯦ ꯃꯥꯒꯤ ꯋꯥꯔꯦꯞ ꯑꯣꯏꯔꯝꯃꯤ꯫ ꯊꯣꯏ ꯅꯨꯡꯁꯤꯒꯤ ꯃꯅꯥꯛꯇ ꯂꯥꯛꯑꯝꯃꯤ꯫ ꯅꯨꯡꯁꯤꯒꯤ ꯃꯇꯧ ꯑꯗꯨ ꯌꯦꯡꯕ ꯉꯝꯗꯦ꯫ ꯃꯆꯤ ꯃꯆꯤ ꯇꯨꯃꯤꯟ ꯇꯨꯃꯤꯟ ꯂꯩꯔꯝꯃꯤ꯫ ꯃꯥꯒꯤ ꯃꯇꯧꯗꯨ ꯎꯕꯗ ꯋꯥꯍꯩ ꯑꯃꯠꯇ ꯍꯥꯏꯕ ꯉꯝꯗꯅ ꯊꯣꯏ ꯃꯌꯨꯝꯗ ꯍꯜꯂꯛꯈꯤ꯫ ꯊꯣꯏ ꯋꯥꯈꯜ ꯈꯔ ꯈꯜꯂꯝꯃꯤ꯫ ꯅꯨꯡꯁꯤꯒꯤ ꯃꯥꯒꯤ ꯑꯁꯦꯡꯕ ꯋꯥꯔꯤꯁꯦ ꯄꯥꯔꯤꯗ ꯇꯝꯂꯁꯤꯔꯥ? ꯀꯔꯤꯒꯨꯝꯕ ꯇꯝꯂꯕ ꯃꯇꯨꯡ ꯅꯨꯡꯁꯤꯕꯨ ꯂꯧꯁꯤꯟꯕꯤꯔꯕꯗꯤ ꯐꯩ꯫ ꯃꯥꯕꯨ ꯏꯟꯊꯣꯛꯄꯤꯕ ꯇꯥꯔꯕꯗꯤ ꯅꯨꯡꯁꯤꯒꯤ ꯄꯨꯟꯁꯤꯗꯤ ꯀꯔꯤ ꯑꯣꯏꯍꯧꯕ? ꯑꯩ ꯄꯥꯔꯤꯗ ꯍꯥꯏꯕꯗꯤ ꯁꯣꯏꯗꯅ ꯍꯥꯏꯔꯒꯦ꯫ ꯃꯥꯅ ꯅꯨꯡꯁꯤꯕꯨ ꯇꯁꯦꯡꯅ ꯅꯨꯡꯁꯤꯕꯃꯛꯇ ꯑꯣꯏꯔꯕꯗꯤ ꯅꯨꯡꯁꯤꯕꯨ ꯁꯣꯏꯗꯅ ꯃꯥꯒꯤ ꯃꯔꯥꯟꯗꯣ ꯉꯥꯛꯄꯤꯒꯅꯤ꯫ ꯊꯣꯏ ꯅꯨꯡꯁꯤ ꯑꯃꯗꯤ ꯄꯥꯔꯤꯒꯤ ꯈꯟꯕꯗ ꯄꯣꯊꯥꯐꯝ ꯈꯪꯂꯝꯗꯦ꯫ ꯃꯊꯪꯒꯤ ꯅꯨꯃꯤꯠꯇ ꯄꯥꯔꯤꯒꯤ ꯌꯨꯝꯗ ꯊꯣꯏ ꯂꯥꯛꯑꯝꯃꯤ꯫ ꯊꯣꯏꯕꯨ ꯎꯕꯗ ꯄꯥꯔꯤ ꯁꯥꯎꯅꯤꯡꯕ ꯄꯣꯛꯂꯝꯃꯤ꯫ ꯄꯥꯔꯤꯅ ꯍꯥꯏꯔꯦ, "ꯅꯪ ꯂꯥꯛꯏꯔꯣ ꯊꯣꯏ?" "ꯗꯥ ꯄꯥꯔꯤ, ꯑꯩ ꯉꯁꯤꯗꯤ ꯋꯥ ꯑꯝꯇ ꯍꯥꯏꯒꯦ ꯈꯟꯗꯨꯅ ꯅꯪꯒꯤ ꯅꯅꯥꯛꯇ ꯂꯥꯛꯂꯤꯕꯅꯤ꯫" ꯄꯥꯔꯤꯅ ꯈꯨꯝꯃꯦ, "ꯑꯣ, ꯅꯨꯡꯁꯤꯒꯤ ꯂꯨꯍꯣꯡꯕꯒꯤ ꯕꯥꯔꯇꯣꯟ ꯄꯤꯕ ꯂꯥꯛꯑꯕ꯭ꯔꯥ?" ꯊꯣꯏꯅ ꯈꯨꯝꯃꯦ, "ꯗꯥ ꯄꯥꯔꯤ, ꯑꯩ ꯅꯪꯉꯣꯟꯗ ꯌꯥꯝ ꯂꯥꯟꯈ꯭ꯔꯦ꯫ ꯑꯩꯅ ꯑꯣꯏꯗꯕ ꯈꯔ ꯍꯥꯏꯈ꯭ꯔꯦ꯫ ꯅꯪ ꯋꯥꯔꯧꯒꯅꯨꯀꯣ꯫ ꯅꯨꯡꯁꯤ ꯇꯁꯦꯡꯅ ꯂꯥꯟꯗꯕꯅꯤ꯫ ꯃꯥꯒꯤ ꯆꯝꯂꯕ ꯄꯨꯟꯁꯤꯕꯨ ꯊꯧꯕꯅ ꯂꯩꯈꯣꯛꯇꯒꯤ ꯊꯥꯗꯗꯨꯅ ꯂꯩꯃꯥꯏꯗ ꯍꯨꯟꯗꯣꯛꯄꯤꯔꯝꯕꯅꯤ꯫" ꯄꯥꯔꯤ, "ꯊꯣꯏ, ꯀꯔꯤ ꯍꯥꯏꯕ? ꯅꯪꯒꯤ ꯋꯥꯔꯤꯗꯣ ꯁꯦꯡꯅ ꯑꯃꯨꯛꯇ ꯇꯝꯃꯨ꯫" ꯅꯨꯡꯁꯤꯒꯤ ꯍꯧꯈꯤꯕ, ꯊꯣꯛꯈꯤꯕ ꯊꯧꯗꯣꯛ ꯀꯌꯥꯒꯤ ꯋꯥꯔꯤꯗꯨ ꯊꯣꯏꯅ ꯄꯥꯔꯤꯗ ꯇꯝꯂꯝꯃꯤ꯫ ꯄꯥꯔꯤ ꯋꯥꯔꯤꯁꯤꯡ ꯑꯗꯨ ꯇꯥꯔꯒ ꯑꯁꯥꯎꯕꯅ ꯐꯥꯊꯕ ꯉꯝꯗꯗꯅ ꯊꯧꯕꯒꯤ ꯃꯅꯥꯛꯇ ꯆꯠꯈꯤꯔꯝꯃꯤ꯫ ꯊꯣꯏꯅ ꯄꯥꯔꯤꯕꯨ ꯇꯥꯟꯅꯗꯨꯅ ꯈꯥꯝꯃꯤ꯫ "ꯗꯥ ꯄꯥꯔꯤ, ꯅꯪ ꯇꯞꯊꯈꯣ꯫ ꯅꯨꯡꯁꯤꯒꯤ ꯑꯩꯈꯣꯏ ꯐꯖꯅ ꯈꯟꯅꯈꯤꯁꯤ꯫" ꯄꯥꯔꯤꯅ ꯈꯨꯝꯃꯦ, "ꯊꯣꯏ, ꯑꯩ ꯌꯥꯝ ꯄꯦꯟꯗꯦ꯫ ꯃꯥ ꯑꯩꯒꯤ ꯃꯔꯨꯞꯅꯤꯀꯣ, ꯑꯩꯅ ꯌꯥꯝ ꯊꯥꯖꯕ ꯃꯔꯨꯞ꯫" "ꯗꯥ ꯄꯥꯔꯤ, ꯅꯪ ꯅꯨꯡꯁꯤꯒꯤ ꯏꯖꯠ ꯑꯃꯠꯇ ꯌꯦꯡꯂꯔꯣꯏꯗ꯭ꯔꯣ? ꯀꯩꯔꯣꯏ ꯂꯩꯀꯥꯏ, ꯁꯃꯥꯖꯀꯤ ꯆꯠꯅꯕꯤꯕꯨ ꯅꯪ ꯀꯤꯗꯕ꯭ꯔꯥ?" ꯄꯥꯔꯤ ꯂꯩꯃꯥꯏꯗ ꯀꯟꯅ ꯀꯤꯟꯅ ꯊꯤꯟꯖꯤꯟꯗꯨꯅ ꯄꯦꯟꯗꯅ ꯀꯞꯂꯤ꯫ ꯊꯣꯏ, ꯑꯩꯈꯣꯏ ꯅꯨꯡꯁꯤꯒꯤ ꯃꯅꯥꯛꯇ ꯆꯠꯂꯨꯔꯁꯤ꯫ ꯑꯩꯁꯨ ꯃꯉꯣꯟꯗ ꯌꯥꯝ ꯂꯥꯟꯈ꯭ꯔꯦ꯫ ꯊꯣꯏ, ꯑꯩ ꯂꯥꯜꯂꯦ ꯑꯃꯨꯛꯇ ꯍꯥꯏꯖꯒꯦ꯫ ꯅꯠꯇ꯭ꯔꯕꯗꯤ ꯑꯩ ꯑꯩꯒꯤ ꯄꯨꯟꯁꯤꯁꯦ ꯅꯤꯡꯉꯝꯗꯅ ꯁꯨꯝ ꯂꯩꯍꯧꯔꯅꯤ꯫" ꯊꯣꯏ ꯑꯃꯗꯤ ꯄꯥꯔꯤ ꯅꯨꯡꯁꯤꯒꯤ ꯃꯅꯥꯛꯇ ꯂꯥꯛꯑꯝꯃꯤ꯫ ꯑꯗꯨꯕꯨ ꯂꯥꯏꯕꯛ ꯊꯤꯕꯗꯤ ꯅꯨꯡꯁꯤꯒꯤ ꯃꯃꯥꯗꯣ ꯃꯃꯥ ꯑꯃ ꯑꯣꯏꯖꯔꯕꯁꯨ ꯄꯥꯡꯒꯜ ꯊꯣꯛꯇꯕꯅ, ꯃꯆꯥꯒꯤꯗꯃꯛ ꯂꯦꯞꯄ ꯉꯝꯗꯕꯅ, ꯃꯥꯒꯤ ꯑꯋꯥꯕꯗꯣ ꯃꯇꯦꯡ ꯄꯥꯡꯕ ꯉꯝꯗꯕꯗꯒꯤ ꯃꯍꯥꯛ ꯌꯥꯝꯅ ꯀꯞꯂꯝꯃꯤ꯫ ꯃꯗꯨꯒꯤ ꯃꯇꯨꯡ ꯃꯆꯥꯒꯤ ꯃꯇꯧꯗꯨ ꯌꯦꯡꯅ ꯌꯦꯡꯅ ꯅꯨꯡꯁꯤꯒꯤ ꯃꯃꯥꯗꯣ ꯍꯥꯔꯠ ꯐꯦꯜ ꯑꯣꯏꯗꯨꯅ ꯑꯗꯨꯃꯛ ꯂꯩꯈꯤꯗ꯭ꯔꯦ꯫ ꯃꯃꯥ ꯂꯩꯈꯤꯗ꯭ꯔꯕ ꯃꯇꯨꯡ ꯅꯨꯡꯁꯤ ꯋꯥꯈꯜ ꯑꯃꯗ ꯂꯩꯈꯤꯕꯅ ꯃꯌꯨꯝꯒꯤ ꯃꯥꯡꯒꯣꯜꯒꯤ ꯎꯈꯣꯡꯗ ꯉꯥꯗꯨꯅ ꯂꯩꯔꯝꯃꯤ꯫ ꯅꯨꯡꯁꯤꯗꯤ ꯊꯣꯏ ꯑꯃꯗꯤ ꯄꯥꯔꯤꯅ ꯃꯌꯨꯝꯗ ꯂꯥꯛꯄꯗꯨ ꯈꯪꯂꯝꯗꯦ꯫ ꯃꯥꯅ ꯂꯩꯊꯣꯔꯛꯄꯗ ꯄꯥꯔꯤ ꯑꯃꯗꯤ ꯊꯣꯏ ꯆꯪꯉꯛꯄꯗꯨ ꯎꯔꯝꯃꯤ꯫ ꯃꯈꯣꯏ ꯑꯅꯤ ꯆꯪꯉꯛꯄ ꯎꯕꯗ ꯃꯄꯤ ꯇꯩꯊꯣꯛꯇꯨꯅ ꯌꯦꯡꯂꯛꯏ꯫ ꯄꯥꯔꯤ ꯅꯨꯡꯁꯤꯒꯤ ꯃꯅꯥꯛꯇ ꯆꯪꯉꯤ꯫ ꯑꯗꯨꯒ ꯍꯥꯏꯔꯦ, "ꯅꯨꯡꯁꯤ, ꯅꯪ ꯑꯩꯉꯣꯟꯗ ꯃꯤꯅꯝꯂꯤꯕ, ꯋꯥ ꯂꯣꯠꯂꯤꯕ ꯀꯔꯤꯒꯤꯅꯣ? ꯑꯩꯅ ꯅꯪꯕꯨ ꯅꯨꯡꯁꯤꯔꯤꯕꯁꯦ ꯅꯪꯒꯤ ꯍꯛꯆꯥꯡꯗꯨꯗ ꯅꯠꯇꯦ, ꯅꯪꯒꯤ ꯁꯦꯡꯂꯕ ꯊꯃꯣꯏ, ꯅꯪꯒꯤ ꯆꯝꯂꯕ ꯄꯨꯟꯁꯤꯗꯨꯗꯅꯤ꯫ ꯅꯪꯒꯤ ꯄꯨꯟꯁꯤꯅ ꯂꯥꯜꯂꯝꯂꯕꯗꯤ ꯑꯩ ꯅꯪꯕꯨ ꯄꯨꯟꯁꯤꯁꯤꯅ ꯉꯥꯛꯄꯤꯕ ꯉꯝꯂꯣꯏ꯫ ꯀꯔꯤꯒꯨꯝꯕ ꯅꯪꯅ ꯂꯥꯜꯂꯝꯗ꯭ꯔꯕꯗꯤ ꯅꯪꯕꯨ ꯑꯩꯅ ꯑꯃꯛꯄ ꯂꯩꯇꯅ ꯑꯩꯅ ꯂꯧꯁꯤꯟꯒꯅꯤ꯫ ꯑꯩ ꯍꯧꯖꯤꯛꯇꯤ ꯅꯪꯒꯤ ꯊꯃꯣꯏ ꯃꯁꯛ ꯈꯪꯉꯤ꯫ ꯅꯨꯡꯁꯤ, ꯑꯩ ꯅꯪꯕꯨ ꯅꯣꯡꯃꯇ ꯅꯨꯡꯁꯤꯈꯤꯗꯕ, ꯀꯥꯎꯊꯣꯛꯈꯤꯕ ꯅꯨꯃꯤꯠ ꯌꯥꯎꯈꯤꯗꯦ꯫ ꯑꯩꯅ ꯅꯨꯡꯁꯤꯅꯔꯤꯕ ꯅꯨꯄꯤꯗꯣ ꯍꯥꯟꯅꯗꯤ ꯅꯪꯒ ꯑꯩꯒ ꯅꯨꯡꯁꯤꯅꯩ, ꯃꯍꯥꯛ ꯈꯪꯂꯝꯗꯦ꯫ ꯑꯩꯒꯤ ꯑꯁꯦꯡꯕ ꯅꯨꯡꯁꯤꯕꯕꯨ ꯑꯇꯣꯞꯄ ꯀꯅꯥꯒꯤ ꯅꯨꯡꯁꯤ ꯃꯆꯨꯅ ꯁꯪꯍꯟꯅꯤꯡꯗꯕꯅ ꯑꯩꯅ ꯅꯪꯒꯤ ꯑꯩꯒꯤ ꯋꯥꯔꯤ ꯄꯨꯝꯕ ꯃꯉꯣꯟꯗ ꯂꯤꯔꯝꯃꯤ꯫ ꯏꯕꯥꯅꯤ ꯅꯨꯡꯁꯤꯕ ꯁꯥꯕꯅꯤ꯫ ꯃꯥꯅꯁꯨ ꯑꯩꯒꯤꯗꯃꯛ ꯃꯇꯦꯡ ꯊꯃꯣꯏ ꯁꯦꯡꯅ ꯄꯥꯡꯕꯤꯕꯅꯤ꯫ ꯑꯩꯒꯤ ꯅꯨꯡꯁꯤꯕ ꯃꯔꯨꯞꯅꯦ꯫ ꯃꯥꯁꯨ ꯅꯪꯒ ꯑꯩꯒ ꯍꯟꯖꯤꯟꯅꯗꯨꯅ ꯅꯨꯡꯁꯤꯅꯕꯗꯣ ꯑꯗꯨꯗꯅꯤ ꯃꯥꯅ ꯉꯥꯏꯔꯤꯕꯁꯦ꯫" ꯅꯨꯡꯁꯤ ꯍꯥꯏꯐꯝ ꯈꯪꯗꯅ ꯍꯔꯥꯎꯈꯤ꯫ ꯏꯃꯨꯡꯗ ꯆꯪꯗꯨꯅ ꯍꯔꯥꯎꯃꯟꯗꯅ ꯃꯃꯥꯕꯨ ꯀꯧ ꯀꯧꯗꯨꯅ ꯆꯪꯈꯤ꯫ ꯑꯗꯨꯕꯨ ꯃꯃꯥꯗꯤ ꯈꯨꯝꯂꯛꯈꯤꯗ꯭ꯔꯦ꯫ ꯅꯨꯡꯁꯤ ꯅꯤꯡꯁꯤꯡꯂꯛꯄ ꯃꯤꯀꯨꯞꯇ ꯃꯃꯥ ꯂꯩꯈꯤꯗ꯭ꯔꯦ ꯍꯥꯏꯕꯗꯨ ꯅꯤꯡꯁꯤꯡꯂꯛꯑꯝꯃꯤ꯫ ꯃꯃꯥꯕꯨ ꯀꯧ ꯀꯧꯗꯨꯅ ꯇꯦꯡꯊꯥꯔꯒ ꯊꯃꯣꯏ ꯁꯣꯛꯅ ꯄꯦꯟꯅ ꯀꯞꯆꯈꯤ ꯅꯨꯡꯁꯤ꯫ ꯅꯨꯃꯤꯠ ꯑꯁꯤ ꯑꯁꯨꯝꯅ ꯍꯧꯈ꯭ꯔꯦ꯫ ꯃꯁꯤꯒꯤ ꯃꯇꯨꯡ ꯅꯨꯡꯁꯤ ꯑꯋꯥꯕ ꯑꯃ ꯀꯣꯛꯄꯗ ꯉꯥꯏꯔꯤ꯫ ꯑꯋꯥꯕ ꯑꯃꯁꯨ ꯍꯥꯞꯂꯗꯨꯅ ꯃꯥꯒꯤ ꯄꯨꯟꯁꯤꯁꯦ ꯅꯨꯡꯉꯥꯏꯕ ꯍꯥꯏꯕꯗꯣ ꯈꯪꯂꯝꯗꯦ꯫ ꯊꯣꯏ ꯃꯇꯝ ꯈꯔꯗꯤ ꯅꯨꯡꯁꯤꯒꯤ ꯌꯨꯝꯗ ꯑꯍꯤꯡ ꯂꯦꯛꯄꯤꯔꯝꯃꯤ꯫ ꯃꯃꯥꯁꯨ ꯂꯩꯈꯤꯗꯕꯅ ꯅꯨꯡꯁꯤ ꯃꯊꯟꯇ ꯂꯩꯕꯗꯣ ꯊꯣꯏꯅ ꯅꯨꯡꯉꯥꯏꯔꯝꯗꯦ꯫ ꯃꯔꯛ ꯃꯔꯛꯇ ꯄꯥꯔꯤꯁꯨ ꯂꯥꯛꯑꯝꯃꯤ꯫ ꯊꯣꯏꯅ ꯅꯨꯡꯁꯤꯒꯤ ꯃꯅꯥꯛꯇ ꯂꯥꯛꯄ ꯈꯨꯗꯤꯡ ꯊꯧꯕꯕꯨ ꯂꯃꯟ ꯈꯨꯝꯕꯒꯤ ꯋꯥꯔꯤ ꯀꯌꯥ ꯁꯥꯟꯅꯔꯝꯃꯤ꯫ ꯅꯣꯡꯃ ꯃꯇꯥꯡ ꯆꯥꯕ ꯇꯥꯟꯖꯥ ꯉꯥꯏꯔꯤꯕꯅꯤ꯫ ꯄꯥꯔꯤꯁꯨ ꯑꯃꯠꯇꯅꯤ꯫ ꯊꯧꯕ ꯅꯨꯡꯁꯤꯕꯨ ꯃꯊꯟꯇ ꯂꯩꯔꯦ ꯍꯥꯏꯕꯗꯒꯤ ꯊꯧꯕ ꯎꯁꯤꯠꯇꯕ ꯑꯃꯒ ꯂꯣꯏꯅꯅ ꯅꯨꯡꯁꯤꯕꯨ ꯉꯥꯏꯍꯥꯛ ꯂꯩꯇꯅ ꯃꯌꯨꯝꯗꯨ ꯂꯥꯛꯇꯨꯅ ꯀꯔꯦꯝꯅꯈꯤ꯫ ꯃꯥꯒꯤ ꯃꯃꯥꯟꯅꯕ ꯀꯌꯥꯗꯁꯨ ꯃꯥꯅ ꯈꯨꯗꯨꯝ ꯆꯜꯂꯦ ꯍꯥꯏꯗꯨꯅ ꯋꯥ ꯀꯌꯥ ꯑꯃ ꯇꯝꯗꯨꯅ ꯅꯨꯡꯁꯤꯒꯤ ꯃꯃꯥꯡꯗ ꯀꯌꯥꯔꯛ ꯍꯟꯅ ꯀꯔꯦꯝꯅꯈꯤ꯫ ꯅꯨꯡꯁꯤ ꯊꯃꯣꯏ ꯃꯆꯦꯠ ꯇꯥꯅ ꯀꯥꯏꯗꯨꯅ ꯃꯥꯒꯤ ꯄꯨꯟꯁꯤꯒꯤ ꯂꯃꯟ ꯈꯨꯝꯅꯤꯡꯕꯅ ꯉꯥꯎꯔꯝꯃꯤ꯫ ꯅꯣꯡꯃꯗꯤ ꯍꯥꯏꯗꯅ ꯃꯄꯤ ꯆꯤꯟꯊꯗꯨꯅ ꯈꯥꯡꯂꯤꯕꯅꯤ꯫ ꯅꯣꯡꯃ ꯊꯧꯕ ꯃꯃꯥꯟꯅꯕ ꯈꯔꯒ ꯂꯥꯛꯇꯨꯅ ꯅꯨꯡꯁꯤꯕꯨ ꯀꯔꯦꯝꯅꯔꯝꯃꯤ꯫ ꯇꯥꯟꯖꯥ ꯑꯗꯨꯗ ꯄꯥꯔꯤꯁꯨ ꯂꯥꯛꯑꯝꯃꯤ꯫ ꯇꯧꯔꯤꯕ ꯃꯇꯧꯗꯨ ꯎꯕꯗ ꯄꯥꯔꯤ ꯄꯦꯟꯗꯕꯅ ꯈꯨꯠ ꯊꯥꯅꯈꯤ꯫ ꯄꯥꯔꯤ ꯃꯤ ꯃꯌꯥꯝꯗꯨꯒ ꯈꯠꯅꯕꯗ ꯃꯍꯥꯛ ꯄꯥꯡꯒꯜ ꯊꯣꯛꯂꯝꯗꯦ꯫ ꯃꯍꯥꯛ ꯆꯩꯅꯥꯈꯣꯜ ꯃꯌꯥꯝ ꯑꯗꯨꯅ ꯈꯥꯡꯕ ꯉꯝꯗꯗꯨꯅ ꯂꯩꯃꯥꯏꯗ ꯉꯥꯎꯗꯨꯅ ꯇꯥꯈꯤ꯫ ꯃꯈꯣꯏ ꯃꯌꯥꯝ ꯆꯪꯗꯨꯅ ꯄꯥꯔꯤꯕꯨ ꯒꯥꯔꯤꯗ ꯍꯥꯞꯇꯨꯅ ꯄꯨꯈꯤꯔꯝꯃꯤ꯫ ꯅꯨꯡꯁꯤ ꯄꯥꯔꯤꯕꯨ ꯄꯨꯈꯤꯕꯗꯨ ꯎꯕꯗ ꯀꯣꯏꯔꯥꯎ ꯂꯥꯎꯏ꯫ ꯃꯥꯒꯤ ꯃꯈꯣꯜ ꯇꯥꯕꯗ ꯂꯩꯀꯥꯏ ꯃꯌꯥꯝꯁꯨ ꯃꯥꯒꯤ ꯌꯨꯝꯗ ꯆꯦꯟꯁꯤꯟꯅꯔꯛꯑꯦ꯫ ꯂꯩꯀꯥꯏꯒꯤ ꯑꯍꯜ ꯀꯌꯥꯅ ꯅꯨꯡꯁꯤꯗ ꯋꯥꯍꯪ ꯀꯌꯥ ꯍꯪꯂꯝꯃꯤ꯫ ꯅꯨꯡꯁꯤ ꯄꯦꯟꯗꯕꯅ ꯍꯦꯟꯃꯟꯈꯤꯕꯅ ꯍꯧꯈ꯭ꯔꯕ, ꯊꯣꯛꯈ꯭ꯔꯤꯕ ꯊꯧꯗꯣꯛ ꯀꯌꯥ ꯑꯗꯨ ꯂꯣꯏꯅ ꯇꯝꯂꯛꯈꯤ꯫ ꯂꯩꯀꯥꯏꯒꯤ ꯃꯤꯑꯣꯏꯁꯤꯡꯅꯁꯨ ꯊꯧꯕꯒꯤ ꯑꯁꯣꯏꯕ ꯇꯥꯟꯖꯥ ꯉꯥꯏꯗꯨꯅ ꯂꯩꯔꯤꯕꯅꯤ꯫ ꯃꯈꯣꯏ ꯂꯃꯟ ꯈꯨꯝꯒꯅꯤ ꯈꯟꯗꯨꯅ ꯃꯤ ꯈꯔꯗꯤ ꯒꯥꯔꯤ ꯊꯧꯗꯨꯅ ꯄꯥꯔꯤꯕꯨ ꯄꯨꯈꯤꯕꯗꯨ ꯇꯥꯟꯅꯈꯤꯔꯝꯃꯤ꯫ ꯃꯈꯣꯏꯅ ꯁꯨꯝ ꯂꯥꯛꯄꯗ ꯃꯤꯑꯣꯏ ꯈꯔ ꯄꯨꯟꯕ ꯂꯥꯞꯅ ꯎꯔꯝꯃꯤ꯫ ꯃꯈꯣꯏ ꯃꯌꯥꯝꯅ ꯀꯟꯅ ꯒꯥꯔꯤ ꯊꯧꯖꯤꯟꯕ ꯃꯇꯝꯗꯗꯤ ꯃꯤꯑꯣꯏꯁꯤꯡ ꯑꯗꯨ ꯑꯃꯠꯇ ꯂꯩꯔꯝꯗ꯭ꯔꯦ꯫ ꯄꯥꯔꯤ ꯃꯊꯟꯇ ꯊꯥꯡꯅ ꯊꯤꯟꯗꯨꯅ ꯑꯣꯟꯗꯨꯅ ꯂꯩꯔꯝꯈꯤ꯫ ꯄꯥꯔꯤꯕꯨ ꯃꯤꯑꯣꯏ ꯈꯔꯅ ꯗꯣꯛꯇꯔꯗ ꯄꯨꯗꯨꯅ ꯌꯦꯡꯂꯝꯃꯤ꯫ ꯊꯣꯏꯁꯨ ꯄꯥꯎ ꯇꯥꯔꯗꯨꯅ ꯅꯨꯡꯁꯤ ꯃꯈꯣꯏ ꯑꯅꯤ ꯍꯣꯁꯄꯤꯇꯥꯜꯗ ꯂꯥꯛꯑꯝꯃꯤ꯫ ꯄꯥꯔꯤꯒꯤ ꯃꯇꯧ ꯑꯗꯨ ꯎꯕꯗ ꯅꯨꯡꯁꯤ ꯌꯥꯝꯅ ꯀꯞꯂꯝꯃꯤ꯫ ꯉꯥꯏꯍꯥꯛ ꯂꯩꯔꯕ ꯃꯇꯨꯡ ꯅꯨꯡꯁꯤꯅ ꯄꯥꯔꯤꯒꯤ ꯃꯅꯥꯛꯇ ꯆꯪꯂꯛꯇꯨꯅ ꯑꯁꯨꯝꯅ ꯍꯥꯏꯔꯝꯃꯤ, "ꯗꯥ ꯄꯥꯔꯤ, ꯅꯪꯁꯨ ꯑꯩꯒ ꯊꯦꯡꯅꯔꯨꯕꯗꯒꯤ ꯌꯥꯝ ꯋꯥꯍꯜꯂꯦꯀꯣ, ꯌꯥꯝꯅ ꯀꯞꯍꯜꯂꯦꯀꯣ꯫ ꯑꯩꯁꯦ ꯌꯥꯝ ꯐꯠꯇ꯭ꯔꯕ ꯃꯤ ꯍꯥꯏꯕꯗꯨ ꯑꯣꯏꯔꯕꯅꯤ꯫ ꯑꯩꯒꯤ ꯄꯨꯟꯁꯤꯅ ꯈꯣꯡꯐꯝ ꯑꯃ ꯁꯣꯏꯈꯤꯕꯗꯨꯅ ꯉꯁꯤꯗꯤ ꯅꯈꯣꯏ ꯃꯌꯥꯝꯁꯨ ꯑꯋꯥꯕ ꯇꯥꯍꯜꯂꯦꯀꯣ꯫" ꯅꯨꯡꯁꯤ ꯃꯁꯤ ꯍꯥꯏꯔꯝꯂꯒ ꯈꯪꯍꯧꯗꯅ ꯗꯣꯛꯇꯔ ꯁꯪ ꯑꯗꯨꯒꯤ ꯗꯂꯥꯟ ꯃꯊꯛꯇ ꯆꯦꯟꯈꯠꯈꯤ꯫ ꯊꯣꯏꯅ ꯅꯨꯡꯁꯤꯒꯤ ꯃꯇꯧꯗꯨ ꯎꯕꯗ ꯅꯨꯡꯁꯤꯕꯨ ꯇꯥꯟꯅꯔꯛꯏ꯫ ꯊꯣꯏꯅ ꯅꯨꯡꯁꯤꯕꯨ ꯌꯥꯝ ꯋꯥꯅ ꯈꯥꯝꯂꯝꯃꯤ꯫ ꯅꯨꯡꯁꯤꯅ ꯍꯥꯏꯔꯦ, "ꯊꯣꯏ, ꯑꯩꯒꯤ ꯈꯨꯠꯁꯦ ꯊꯥꯗꯣꯛꯑꯣ꯫ ꯑꯩ ꯍꯤꯡꯕ ꯄꯥꯝꯗ꯭ꯔꯦ꯫ ꯑꯩ ꯁꯤꯔꯒ ꯑꯋꯥꯕ ꯀꯌꯥꯁꯦ ꯀꯣꯛꯂꯗꯧꯅꯤ꯫ ꯊꯣꯏ!" ꯈꯪꯍꯧꯗꯅ ꯊꯣꯏꯅ ꯅꯨꯡꯁꯤꯒꯤ ꯃꯈꯖꯥꯏꯗ ꯈꯨꯄꯥꯛꯅ ꯊꯥꯈꯤ꯫ ꯑꯗꯨꯒ ꯊꯣꯏꯁꯨ ꯀꯞꯂꯛꯏ꯫ "ꯅꯨꯡꯁꯤ, ꯅꯪ ꯀꯔꯤꯒꯤ ꯋꯥꯈꯜ ꯄꯤꯛꯊꯔꯤꯕꯅꯣ? ꯅꯪꯒꯤꯗꯃꯛ ꯑꯩꯈꯣꯏ ꯂꯩꯔꯤꯕꯁꯤꯗꯤ꯫ ꯑꯩꯈꯣꯏꯅ ꯅꯪꯒꯤ ꯃꯇꯦꯡ ꯄꯥꯡꯕ ꯉꯝꯗꯦ ꯍꯥꯏꯗꯨꯅ ꯋꯥꯔꯧꯔꯤꯕ꯭ꯔꯥ?" ꯑꯁꯤ ꯍꯥꯏꯗꯨꯅ ꯃꯈꯣꯏ ꯑꯅꯤ ꯄꯨꯟꯅ ꯀꯞꯃꯤꯟꯅꯩ꯫ ꯊꯣꯏ ꯑꯃꯗꯤ ꯅꯨꯡꯁꯤꯅ ꯃꯇꯝ ꯈꯔꯗꯤ ꯄꯥꯔꯤꯒꯤ ꯁꯦꯕꯥ ꯇꯧꯗꯨꯅ ꯂꯩꯔꯝꯃꯤ꯫ ꯄꯥꯔꯤ ꯅꯥꯕ ꯐꯔꯗꯨꯅ ꯃꯈꯣꯏ ꯑꯍꯨꯝ ꯌꯨꯝꯗ ꯍꯜꯂꯛꯑꯝꯃꯤ꯫ ꯌꯨꯝꯗ ꯍꯦꯛ ꯍꯜꯂꯛꯑꯕ ꯃꯇꯨꯡ ꯈꯣꯏꯁꯥꯎꯅꯔꯕ ꯂꯩꯀꯥꯏ ꯃꯤꯌꯥꯝꯒ ꯄꯥꯔꯤꯒ ꯃꯥꯟꯅꯔꯒ ꯊꯧꯕꯒꯤ ꯌꯨꯝꯗ ꯂꯥꯛꯑꯝꯃꯤ꯫ ꯊꯧꯕꯒꯤ ꯌꯨꯝꯗꯤ ꯁꯣ ꯂꯣꯟꯗꯨꯅ ꯂꯩꯔꯝꯈꯤ꯫ ꯈꯣꯏꯁꯥꯎꯅꯔꯕ ꯃꯤꯌꯥꯝꯅ ꯊꯧꯕꯒꯤ ꯌꯨꯝ ꯑꯗꯨ ꯃꯩꯅ ꯇꯨꯝꯅ ꯊꯥꯗꯣꯛꯈꯤ꯫ ꯊꯧꯕ ꯃꯇꯝ ꯈꯔꯗꯤ ꯂꯣꯠꯈꯤ꯫ ꯑꯗꯨꯕꯨ ꯂꯥꯟꯖꯗ꯭ꯔꯕ ꯅꯨꯡꯁꯤꯒꯤ ꯑꯋꯥꯕꯕꯨ ꯎꯕꯤꯔꯗꯨꯅ ꯅꯣꯡꯃ ꯅꯨꯡꯁꯤꯒꯤ ꯌꯨꯝꯗ ꯂꯩꯀꯥꯏꯒꯤ ꯑꯍꯜ ꯑꯃ ꯂꯥꯛꯑꯝꯃꯤ꯫ ꯑꯍꯜ ꯑꯗꯨꯅ ꯊꯕꯛ ꯁꯨꯕ ꯆꯠꯄꯗ ꯑꯇꯣꯞꯄ ꯆꯤꯡ ꯑꯃꯗ ꯂꯣꯠꯂꯦ ꯍꯥꯏꯗꯨꯅ ꯄꯥꯎ ꯇꯝꯂꯛꯈꯤ꯫ ꯅꯨꯡꯁꯤ ꯑꯍꯟ ꯑꯗꯨꯅ ꯄꯨꯔꯛꯂꯤꯕ ꯄꯥꯎ ꯑꯗꯨ ꯇꯥꯕꯗ ꯂꯩꯀꯥꯏ ꯃꯤꯌꯥꯝꯗ ꯇꯝꯂꯝꯃꯤ꯫ ꯂꯩꯀꯥꯏ ꯃꯤꯌꯥꯝꯅꯁꯨ ꯃꯥꯕꯨ ꯊꯦꯡꯅꯕ ꯃꯐꯝꯗ ꯍꯥꯠꯂꯨ ꯍꯥꯏꯗꯨꯅ ꯑꯌꯥꯕ ꯄꯤꯔꯝꯃꯤ꯫ ꯄꯥꯔꯤ ꯃꯥꯒꯤ ꯃꯃꯥꯟꯅꯕ ꯃꯉꯥ ꯇꯔꯨꯛꯀ ꯂꯣꯏꯅꯅ ꯊꯧꯕꯅ ꯂꯣꯠꯂꯤꯕ ꯆꯤꯡ ꯑꯗꯨꯗ ꯊꯧꯕ ꯊꯤꯕ ꯆꯠꯂꯝꯃꯤ꯫ ꯊꯧꯕ ꯃꯍꯥꯛꯅ ꯂꯣꯠꯂꯤꯕ ꯆꯤꯡ ꯑꯗꯨꯗ ꯂꯩꯔꯤꯕ ꯌꯨꯝ ꯑꯗꯨꯒꯤ ꯃꯅꯨꯡꯗ ꯃꯃꯥꯟꯅꯕꯁꯤꯡꯒ ꯅꯤꯁꯥ ꯆꯥꯔꯒ ꯉꯥꯎꯗꯨꯅ ꯂꯩꯔꯝꯃꯤ꯫ ꯇꯥꯟꯖꯥ ꯑꯗꯨꯗ ꯄꯥꯔꯤꯒꯤ ꯃꯃꯥꯟꯅꯕꯁꯤꯡꯅ ꯌꯨꯝ ꯑꯗꯨ ꯃꯅꯤꯡ ꯃꯃꯥꯡ ꯀꯣꯏꯁꯤꯜꯂꯝꯃꯤ꯫ ꯇꯥꯟꯖꯥ ꯉꯥꯏꯗꯨꯅ ꯂꯩꯔꯝꯃꯤ꯫ ꯊꯧꯕꯒꯤ ꯃꯆꯤꯟꯗ ꯅꯨꯡꯁꯤꯕꯨ ꯎꯁꯤꯠꯇꯕ, ꯃꯤꯅ ꯇꯥꯕ ꯅꯨꯡꯉꯥꯏꯇꯕ ꯋꯥ ꯀꯌꯥ ꯑꯃ ꯍꯥꯏꯗꯨꯅ ꯀꯔꯦꯝꯅꯗꯨꯅ ꯅꯣꯛꯄ ꯄꯥꯔꯤꯅ ꯇꯥꯔꯝꯃꯤ꯫ ꯃꯇꯧ ꯑꯗꯨ ꯎꯕꯗ ꯊꯃꯣꯏ ꯌꯥꯝꯅ ꯀꯥꯏꯔꯝꯃꯤ ꯄꯥꯔꯤ꯫ ꯃꯤꯀꯨꯞ ꯑꯃ ꯐꯥꯎꯕ ꯂꯩꯊꯥꯐꯝ ꯈꯪꯂꯝꯗꯦ꯫ ꯉꯥꯏꯍꯥꯛ ꯂꯩꯔꯕ ꯃꯇꯨꯡ ꯃꯈꯣꯏꯒ ꯄꯨꯜꯂꯝꯕ ꯃꯃꯥꯟꯅꯕꯁꯤꯡ ꯑꯗꯨ ꯃꯥꯒꯤ ꯃꯥꯒꯤ ꯃꯐꯝꯗ ꯆꯠꯅꯈꯤꯔꯝꯃꯤ꯫ ꯇꯥꯟꯖꯥ ꯑꯗꯨꯗ ꯄꯥꯔꯤꯒ ꯃꯉꯥꯜꯒꯅ ꯂꯣꯟꯅ ꯆꯪꯉꯛꯇꯨꯅ ꯊꯧꯕꯕꯨ ꯐꯥꯈꯤꯔꯝꯃꯤ꯫ ꯃꯃꯤꯠ ꯄꯨꯟꯁꯤꯟꯗꯨꯅ ꯒꯥꯔꯤꯗ ꯍꯥꯞꯇꯨꯅ ꯅꯨꯡꯁꯤꯒꯤ ꯃꯅꯥꯛꯇ ꯂꯥꯛꯑꯝꯃꯤ꯫ ꯅꯨꯡꯁꯤꯒꯤ ꯃꯅꯥꯛ ꯌꯧꯔꯕ ꯃꯇꯝꯗ ꯊꯧꯕꯒꯤ ꯃꯃꯤꯠ ꯑꯗꯨ ꯄꯨꯜꯂꯤꯕ ꯐꯤ ꯑꯗꯨ ꯂꯧꯊꯣꯛꯑꯝꯃꯤ꯫ ꯊꯧꯕ ꯃꯍꯥꯛꯅ ꯃꯃꯤꯠ ꯈꯪꯄꯥꯛ ꯄꯥꯡꯊꯣꯔꯛꯄꯗ ꯂꯩꯀꯥꯏꯒꯤ ꯃꯤ ꯃꯌꯥꯝ ꯑꯃ ꯃꯈꯨꯠꯇ ꯆꯩ ꯄꯥꯏꯗꯨꯅ ꯃꯉꯣꯟꯗ ꯌꯦꯡꯂꯝꯃꯤ꯫ ꯊꯧꯕ ꯃꯌꯥꯝꯗꯨ ꯎꯈꯤꯕꯗ ꯀꯤꯕꯅ ꯃꯍꯥꯛ ꯀꯞꯇꯨꯅ ꯍꯥꯏꯖꯔꯝꯃꯤ꯫ ꯂꯩꯀꯥꯏꯒꯤ ꯃꯤꯑꯣꯏ ꯀꯅꯥꯅꯁꯨ ꯃꯥꯒꯤ ꯋꯥ ꯇꯥꯔꯝꯗꯦ꯫ ꯊꯧꯕꯅ ꯅꯨꯡꯁꯤꯗ ꯑꯣꯟꯁꯤꯜꯂꯒ ꯍꯥꯏꯔꯦ, "ꯅꯨꯡꯁꯤ, ꯑꯩ ꯅꯪꯉꯣꯟꯗ ꯌꯥꯝ ꯂꯥꯟꯈ꯭ꯔꯦ꯫ ꯅꯪ ꯑꯩꯕꯨ ꯑꯃꯨꯛꯇ ꯉꯥꯛꯄꯤꯌꯨ꯫" ꯅꯨꯡꯁꯤ ꯊꯧꯕꯒꯤ ꯃꯅꯥꯛꯇ ꯆꯪꯉꯛꯇꯨꯅ ꯃꯥꯒꯤ ꯃꯈꯖꯥꯏꯗ ꯃꯈꯨꯠꯅ ꯄꯦꯟꯅ ꯈꯨꯄꯥꯛꯅ ꯊꯥꯈꯤ꯫ ꯃꯇꯤꯟꯁꯨ ꯁꯤꯠꯆꯜꯂꯝꯃꯤ꯫ ꯅꯨꯡꯁꯤꯅ ꯃꯌꯥꯝꯗ ꯍꯥꯏꯔꯦ, "ꯐꯠꯇ꯭ꯔꯕ ꯃꯍꯤꯛ ꯑꯁꯦ ꯏꯃꯥꯡꯗ ꯀꯨꯏꯅ ꯊꯝꯕꯤꯔꯅꯨ꯫ ꯃꯥꯒꯤ ꯃꯁꯛꯁꯦ ꯎꯔꯒ ꯑꯩ ꯑꯁꯥꯎꯕꯅ ꯏꯁꯥꯁꯦ ꯐꯥꯊꯕ ꯉꯝꯗ꯭ꯔꯦ꯫ ꯊꯧꯕꯅ ꯄꯥꯔꯤꯗ ꯑꯃꯨꯛ ꯍꯥꯏꯔꯦ, "ꯚꯥꯏ, ꯄꯥꯔꯤ, ꯅꯪꯗꯤ ꯑꯩꯒꯤ ꯅꯨꯡꯁꯤꯔꯕ ꯃꯔꯨꯞꯅꯤ꯫ ꯅꯪꯗꯤ ꯑꯩꯕꯨ ꯀꯟꯐꯝ ꯊꯣꯛꯇꯕ꯭ꯔꯥ? ꯅꯪ ꯑꯩ ꯄꯨꯈꯝ ꯑꯃꯠꯇꯗ ꯆꯥꯃꯤꯟꯅꯔꯛꯄ ꯃꯔꯨꯞꯅꯤ꯫ ꯑꯁꯨꯝꯅ ꯇꯧꯔꯒ ꯅꯪꯕꯨ ꯌꯦꯡꯕ ꯉꯝꯂꯤꯕ꯭ꯔꯥ?" ꯄꯥꯔꯤꯅ ꯈꯨꯝꯃꯦ, "ꯅꯪꯕꯨ ꯑꯩꯒꯤ ꯃꯔꯨꯞ, ꯂꯨꯅ ꯇꯤꯟꯅꯔꯛꯄ, ꯅꯨꯡꯁꯤꯅ ꯂꯣꯏꯅꯔꯛꯄ ꯃꯔꯨꯞ ꯑꯃꯒꯤ ꯎꯠꯐꯝ ꯊꯣꯛꯄ ꯊꯕꯛꯂꯣ? ꯑꯩꯒꯤ ꯅꯨꯡꯁꯤꯕꯤꯒꯤ ꯄꯨꯟꯁꯤꯕꯨ ꯂꯩꯈꯥ ꯇꯥꯍꯜꯂ ꯐꯥꯎꯕ ꯄꯦꯟꯗꯗꯅ ꯑꯩꯒꯤ ꯄꯨꯟꯁꯤꯕꯨꯁꯨ ꯅꯪꯅ ꯍꯥꯠꯅꯕ ꯁꯤꯜꯂꯤ꯫" ꯊꯧꯕꯅ ꯍꯥꯏꯔꯦ, "ꯚꯥꯏ, ꯑꯩ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫" ꯄꯥꯔꯤꯅ ꯈꯨꯝꯃꯦ, "ꯉꯥꯛꯄꯤꯕ ꯉꯥꯛꯄꯤꯗꯕ ꯃꯌꯥꯝꯒꯤ ꯋꯥꯔꯦꯞ ꯇꯥꯔꯣ꯫ ꯃꯌꯥꯝ ꯊꯧꯕꯁꯦ ꯉꯥꯛꯄꯤꯔꯁꯦ ꯍꯥꯏꯕ꯭ꯔꯣ?" ꯂꯩꯀꯥꯏꯒꯤ ꯈꯣꯏꯁꯥꯎꯅꯔꯕ ꯃꯌꯥꯝꯅ ꯃꯥꯕꯨ "ꯍꯥꯠꯂꯨ, ꯍꯥꯠꯂꯨ" ꯍꯥꯏꯗꯨꯅ ꯂꯥꯎꯅꯔꯦ꯫ ꯃꯔꯛꯇꯨꯗ ꯅꯨꯡꯁꯤꯅ ꯆꯪꯉꯛꯇꯨꯅ ꯊꯧꯕꯕꯨ ꯊꯥꯡꯅ ꯊꯤꯟꯈꯤ꯫ ꯊꯧꯕ ꯍꯧꯖꯤꯛꯇꯤ ꯃꯥꯒꯤ ꯑꯔꯣꯏꯕ ꯍꯥꯏꯕꯗꯨ ꯑꯣꯏꯔꯦ꯫ ꯃꯔꯥꯜꯅ ꯃꯄꯣꯠ ꯐꯥꯔꯕ ꯊꯧꯕ ꯉꯁꯤꯗꯤ ꯃꯁꯥꯅ ꯇꯧꯖꯔꯨꯕꯒꯤ ꯃꯍꯩ ꯐꯪꯖꯈꯤ꯫ ꯊꯧꯕꯅ ꯁꯤꯈ꯭ꯔꯕ ꯃꯇꯨꯡ ꯅꯨꯡꯁꯤꯅ ꯈꯥꯛꯅ ꯂꯥꯎꯅ ꯅꯣꯛꯂꯤ꯫ ꯅꯨꯡꯁꯤ ꯍꯔꯥꯎ ꯅꯨꯡꯉꯥꯏꯕ ꯌꯥꯅꯗꯨꯅ ꯀꯞꯁꯨ ꯀꯞꯂꯤ꯫ ꯊꯣꯏ ꯅꯨꯡꯁꯤꯕꯨ ꯊꯦꯝꯖꯤꯟꯗꯨꯅ ꯃꯥꯒꯤ ꯃꯌꯨꯝꯗ ꯄꯨꯁꯤꯟꯕꯤꯔꯝꯃꯤ꯫ ꯅꯨꯡꯁꯤ ꯃꯥꯒꯤꯅꯤ ꯍꯥꯏꯕꯗ ꯀꯅꯥꯁꯨ ꯂꯩꯇ꯭ꯔꯕꯁꯨ ꯂꯩꯀꯥꯏ ꯃꯤꯌꯥꯝꯅ ꯃꯄꯥ ꯃꯃꯥ ꯁꯛꯇꯨꯅ ꯉꯁꯤꯗꯤ ꯅꯨꯡꯁꯤꯒ ꯄꯥꯔꯤꯒ ꯄꯟꯊꯨꯡꯐꯝ ꯌꯧꯃꯤꯟꯅꯈ꯭ꯔꯦ꯫